ꯏꯃꯦꯖ ꯇꯤꯚꯤꯒꯤ ꯍꯦꯜꯊ ꯐꯣꯀꯁꯄꯨ ꯃꯤꯠꯌꯦꯡ ꯇꯥꯕꯤꯕ ꯈ꯭ꯋꯥꯏ ꯈꯨꯗꯤꯡꯃꯛꯄꯨ ꯅꯤꯉꯣꯝꯕꯝ ꯁꯥꯟꯇꯀꯨꯃꯥꯔ ꯁꯤꯡꯍꯅ ꯏꯀꯥꯏ ꯈꯨꯝꯅꯕ ꯎꯠꯆꯔꯤ, ꯈꯨꯔꯨꯝꯖꯔꯤ꯫ ꯉꯁꯤ ꯑꯁꯤ ꯍꯧꯖꯤꯛ ꯍꯧꯖꯤꯛ ꯃꯅꯤꯄꯨꯔꯗ ꯑꯅꯧꯕ ꯑꯅꯥꯕ ꯑꯣꯏꯅ ꯊꯣꯛꯂꯤꯕ ꯗ꯭ꯔꯥꯏ ꯑꯥꯏ, ꯃꯤꯠ ꯀꯪꯕꯒꯤ ꯃꯇꯥꯡ ꯑꯁꯤ ꯈꯟꯅꯖꯅꯕꯒꯤꯗꯃꯛꯇ ꯑꯩꯈꯣꯏꯅ ꯑꯩꯈꯣꯏꯒꯤ ꯏꯔꯛꯇ ꯗꯣꯛꯇꯔ ꯅꯤꯉꯣꯝꯕꯝ ꯔꯦꯒꯥꯟ, ꯑꯣꯞꯊꯥꯜꯃꯣꯂꯣꯖꯤꯁ, ꯊꯧꯕꯥꯜ ꯗꯤꯁꯇ꯭ꯔꯤꯛ ꯍꯣꯁꯄꯤꯇꯥꯜ ꯂꯦꯡꯁꯤꯟꯗꯨꯅ ꯂꯩꯕꯤꯔꯤ꯫ ꯗꯣꯛꯇꯔꯕꯨ ꯑꯍꯥꯟꯕꯃꯛꯇꯗ ꯇꯔꯥꯝꯅ ꯑꯣꯛꯆꯔꯤ꯫ ꯌꯦꯡꯕꯤꯔꯤꯕ ꯃꯤꯌꯥꯝꯕꯨꯁꯨ ꯈꯨꯔꯨꯝꯖꯔꯤ꯫ ꯗꯣꯛꯇꯔ, ꯍꯧꯈꯤꯕ ꯇꯥꯡ 12 ꯑꯣꯛꯇꯣꯕꯔ 2023ꯗ ꯋꯥꯔꯜ ꯁꯥꯏꯠ ꯗꯦ ꯍꯥꯏꯗꯅ Love Your Eyes at Work, ꯊꯕꯛ ꯇꯧꯔꯕꯁꯨ ꯃꯤꯠꯇꯤ ꯀꯤꯌꯥꯔ ꯂꯧꯕꯤꯌꯨ ꯍꯥꯏꯕ ꯊꯤꯝ ꯑꯁꯤꯗ ꯄꯥꯡꯊꯣꯛꯈꯤꯕ ꯑꯁꯤꯒ ꯃꯔꯤ ꯂꯩꯅꯅ ꯍꯧꯖꯤꯛ ꯍꯧꯖꯤꯛ ꯅꯧꯅ ꯂꯥꯛꯂꯤꯕ ꯂꯥꯏꯅꯥ ꯗ꯭ꯔꯥꯏ ꯑꯥꯏ ꯍꯥꯏꯕꯁꯤꯒꯤ ꯃꯇꯥꯡꯁꯤꯗ, ꯗ꯭ꯔꯥꯏ ꯑꯥꯏ ꯍꯥꯏꯕꯁꯤ ꯀꯔꯤꯅꯣ ꯍꯥꯏꯕꯗꯨ ꯗꯣꯛꯇꯔꯅ ꯌꯦꯡꯕꯤꯕꯁꯤꯡ, ꯃꯤꯠꯌꯦꯡ ꯇꯥꯕꯤꯕꯁꯤꯡꯒꯤ ꯃꯐꯝꯗ ꯈꯖꯤꯛꯇꯪ ꯊꯝꯕꯤꯌꯨ꯫ ꯍꯟꯗꯛꯇ ꯑꯩꯈꯣꯏ ꯑꯣꯛꯇꯣꯕꯔ ꯇꯥꯡ 12ꯗ ꯄꯥꯡꯊꯣꯛꯈꯤꯕ ꯋꯥꯔꯜ ꯁꯥꯏꯠ ꯗꯦꯒꯤ ꯊꯧꯔꯝꯒ ꯃꯔꯤ ꯂꯩꯅꯅ ꯃꯗꯨꯗ ꯊꯝꯈꯤꯕ ꯑꯩꯈꯣꯏꯒꯤ theme Love Your Eyes at Work ꯍꯥꯏꯕ ꯑꯗꯨꯒꯁꯨ ꯌꯥꯝ ꯃꯔꯤ ꯂꯩꯅꯕ, ꯍꯥꯏꯗꯤ ꯑꯩꯈꯣꯏꯅ ꯊꯕꯛ ꯇꯧꯕꯗ ꯑꯩꯈꯣꯏꯒꯤ ꯃꯤꯠ ꯆꯦꯛꯁꯤꯟꯗꯕꯗꯒꯤ ꯃꯤꯠꯇ ꯁꯣꯛꯂꯛꯄ ꯌꯥꯕ ꯂꯥꯏꯅꯥꯁꯤꯡꯒꯤ ꯃꯅꯨꯡꯗ ꯑꯃ ꯑꯣꯏꯔꯤꯕ ꯑꯩꯈꯣꯏꯒꯤ ꯗ꯭ꯔꯥꯏ ꯑꯥꯏ ꯗꯤꯖꯤꯖ, ꯍꯥꯏꯗꯤ ꯃꯤꯠ ꯀꯪꯕꯒꯤ ꯂꯥꯏꯅꯥ ꯑꯁꯤꯒꯤ ꯃꯔꯝꯗꯅꯤ ꯉꯁꯤ ꯀꯩꯅꯣ ꯇꯧꯖꯒꯗꯧꯔꯤꯕꯁꯤ, ꯑꯩꯅ ꯉꯥꯡꯖꯒꯗꯧꯔꯤꯕꯁꯤ꯫ ꯗ꯭ꯔꯥꯏ ꯑꯥꯏ ꯗꯤꯖꯤꯖ ꯍꯥꯏꯕꯁꯤ ꯀꯔꯤꯅꯣ ꯍꯥꯏ ꯇꯥꯔꯒꯗꯤ ꯑꯩꯈꯣꯏꯅ TFOS, ꯍꯥꯏꯗꯤ Tear Film and Ocular Surface Society ꯍꯥꯏꯗꯅ ꯑꯩꯈꯣꯏ ꯋꯥꯔꯜꯒꯤ ꯑꯣꯏꯅ ꯁꯣꯁꯥꯏꯇꯤ ꯑꯃ ꯂꯩ꯫ ꯃꯗꯨꯗ ꯗ꯭ꯔꯥꯏ ꯑꯥꯏ ꯋꯥꯔꯛꯁꯣꯞ ꯑꯅ ꯑꯩꯈꯣꯏ 2017ꯗ ꯗ꯭ꯔꯥꯏ ꯑꯥꯏ ꯋꯥꯔꯛꯁꯣꯞ ꯑꯅꯤꯁꯨꯕ ꯑꯣꯏꯅ ꯄꯥꯡꯊꯣꯛꯈꯤ꯫ ꯃꯗꯨꯒꯤ ꯃꯇꯨꯡ ꯏꯟꯅ ꯑꯩꯈꯣꯏ ꯗ꯭ꯔꯥꯏ ꯑꯥꯏꯒꯤ ꯗꯦꯐꯤꯅꯤꯁꯟꯁꯦ ꯀꯩꯅꯣ ꯍꯥꯏ ꯇꯥꯔꯒꯗꯤ, ꯗ꯭ꯔꯥꯏ ꯑꯥꯏ ꯍꯥꯏꯕꯁꯤ ꯃꯜꯇꯤꯐꯦꯛꯇꯣꯔꯤꯌꯦꯜ ꯑꯣꯏꯕ, ꯍꯥꯏꯗꯤ ꯃꯥꯒꯤ ꯃꯔꯝ ꯌꯥꯝꯅ ꯂꯩꯕ, ꯏꯇꯤꯌꯣꯂꯣꯖꯤ ꯌꯥꯝꯅ ꯂꯩꯕ ꯑꯗꯨꯒꯨꯝꯕ ꯂꯥꯏꯅꯥ ꯃꯈꯜ ꯑꯃꯅꯤ꯫ ꯃꯁꯤꯗ ꯑꯩꯈꯣꯏꯒꯤ ꯇꯤꯌꯔ ꯐꯤꯂꯝꯒꯤ ꯑꯩꯈꯣꯏꯒꯤ ꯄꯤꯒꯤ ꯕꯦꯂꯦꯟꯁꯁꯦ, ꯃꯤꯠꯇ ꯄꯤꯒꯤ ꯕꯦꯂꯦꯟꯁꯁꯦ ꯀꯥꯏꯊꯔꯛꯄꯗꯨꯅ ꯃꯔꯝ ꯑꯣꯏꯔꯒ ꯑꯩꯈꯣꯏꯗ ꯃꯤꯠꯇ ꯅꯨꯡꯉꯥꯏꯇꯕ, ꯃꯤꯠꯇ ꯊꯨꯞꯄ, ꯁꯥꯕ, ꯑꯗꯒꯤ ꯃꯤꯠꯇ ꯀꯪꯒ꯭ꯔꯪ ꯂꯥꯎꯔꯒ ꯄꯥꯡꯅꯤꯡꯕ ꯐꯥꯎꯔꯛꯇꯕ, ꯑꯗꯒꯤ ꯃꯤꯠꯇ ꯍꯥꯀꯠꯆꯕ, ꯑꯗꯒꯤ ꯑꯃꯣꯠꯄ ꯆꯪꯕꯗꯧꯅ ꯃꯤꯠꯇ ꯏꯄꯟ ꯄꯟꯕ ꯅꯨꯡꯉꯥꯏꯇꯕ ꯐꯥꯎꯔꯛꯄ꯫ ꯃꯁꯤꯗ ꯃꯣꯏꯅ ꯑꯃꯨꯛ ꯄꯟꯕꯤꯔꯤꯁꯤ ꯃꯁꯤ ꯀꯩꯗꯒꯤꯅꯣ ꯍꯥꯏꯇꯥꯔꯒꯗꯤ ꯑꯩꯈꯣꯏꯗ ꯃꯤꯠꯇ ꯏꯟꯐ꯭ꯂꯦꯃꯦꯁꯟ ꯂꯥꯛꯄ, ꯃꯤꯠꯀꯤ ꯄꯤꯁꯦ ꯅꯪꯁꯜꯂꯛꯄ, ꯄꯤꯒꯤ ꯃꯥꯒꯤ ꯆꯥꯡ ꯍꯟꯊꯔꯛꯄꯒꯤ ꯃꯊꯛꯇ ꯄꯤꯁꯦ ꯅꯪꯁꯜꯂꯛꯄ, ꯑꯃꯗꯤ ꯑꯩꯈꯣꯏꯒꯤ ꯃꯤꯠꯀꯤ ꯅꯔꯚ, ꯃꯤꯠꯇ ꯑꯩꯈꯣꯏ ꯁꯄ꯭ꯂꯥꯏ ꯇꯧꯔꯤꯕ ꯅꯔꯚꯁꯤꯗꯁꯨ ꯑꯩꯈꯣꯏꯒꯤ ꯑꯑꯣꯟꯕ, ꯑꯦꯕꯅꯣꯔꯃꯦꯂꯤꯇꯤꯁ ꯂꯥꯛꯄ, ꯁꯤꯅ ꯃꯔꯝ ꯑꯣꯏꯔꯒ ꯑꯩꯈꯣꯏ ꯊꯣꯛꯂꯛꯄ ꯀꯩꯅꯣ ꯑꯃꯅꯤ, ꯂꯥꯏꯅꯥ ꯑꯃꯅꯤ ꯍꯥꯏꯗꯅ ꯁꯨꯃꯥꯏꯅ ꯗꯦꯐꯤꯅꯤꯁꯟ ꯄꯤꯕꯤ꯫ ꯌꯥꯝꯅ ꯑꯩꯈꯣꯏꯒꯤ ꯃꯅꯤꯄꯨꯔꯤꯗ ꯍꯟꯗꯣꯛꯅ ꯍꯥꯏꯖꯔꯕꯗ ꯁꯨꯃꯥꯏꯅ ꯍꯥꯏꯖꯒꯦ꯫ ꯑꯗꯨꯒ ꯃꯁꯤ ꯑꯩꯈꯣꯏꯅ ꯏꯁꯝ ꯁꯝꯅ ꯍꯥꯏꯔꯕꯗ ꯑꯩꯈꯣꯏꯅ ꯃꯤꯠꯁꯤ ꯑꯩꯈꯣꯏꯅ ꯅꯤꯌꯣꯝ ꯂꯥꯟꯅ ꯁꯤꯖꯤꯟꯅꯕꯗꯒꯤ ꯍꯥꯏꯇꯥꯔꯦ, ꯅꯤꯌꯣꯝ ꯂꯥꯟꯅ ꯑꯩꯈꯣꯏꯅ ꯁꯤꯖꯤꯟꯅꯕꯗꯒꯤ ꯃꯤꯠꯁꯤꯗ ꯄꯤꯒꯤ ꯕꯦꯂꯦꯟꯁꯁꯦ ꯀꯥꯏꯔꯛꯄꯅꯦꯕ ꯃꯁꯤꯗ ꯇꯧꯔꯤꯕ ꯗ꯭ꯔꯥꯏ ꯑꯥꯏ ꯗꯤꯖꯤꯁ ꯍꯥꯏꯁꯦ꯫ ꯕꯦꯂꯦꯟꯁ ꯀꯥꯏꯔꯛꯄꯗꯨꯅ ꯑꯩꯈꯣꯏꯒ ꯃꯤꯠꯇ ꯌꯥꯝꯅ ꯅꯨꯡꯉꯥꯏꯇꯕ ꯁꯣꯛꯄ ꯑꯃ ꯂꯥꯛꯄ, ꯀꯪꯉꯛꯄ, ꯄꯤꯒꯤ ꯆꯥꯡ ꯍꯟꯊꯔꯛꯄ, ꯃꯁꯤꯕꯨꯅꯤ ꯑꯩꯈꯣꯏꯅ ꯗ꯭ꯔꯥꯏ ꯑꯥꯏ ꯗꯤꯖꯤꯁ ꯍꯥꯏꯅ ꯍꯥꯏꯖꯔꯤꯕꯁꯤ꯫ ꯗꯣꯛꯇꯔ, ꯍꯧꯖꯤꯛ ꯇꯥꯛꯄꯤꯕꯗ ꯄꯤꯒꯤ ꯀꯪꯉꯛꯄꯒꯤ ꯃꯔꯝꯁꯦ, ꯍꯣꯏ꯫ ꯄꯤ ꯀꯪꯉꯛꯄꯒꯤ ꯃꯔꯝꯁꯦ ꯀꯔꯝ ꯀꯔꯝꯕ ꯁꯤꯟꯐꯝꯒ ꯑꯣꯀꯨꯄꯦꯁꯟꯒ ꯍꯥꯏꯖꯕ ꯇꯥꯔꯦ, ꯍꯣꯏ꯫ ꯃꯁꯤꯒꯗꯤ ꯃꯔꯤ ꯂꯩꯅꯩ, ꯃꯗꯨꯁꯨ ꯈꯔ ꯇꯥꯛꯄꯤꯌꯨ꯫ ꯃꯥꯅꯤ꯫ ꯄꯤ ꯀꯪꯕꯒꯤ ꯃꯈꯜꯗꯣ ꯑꯩ ꯍꯥꯟꯅ ꯍꯥꯏꯖꯒꯦ꯫ ꯄꯤ ꯀꯪꯕꯒꯤ ꯃꯈꯜꯁꯤ ꯑꯩꯈꯣꯏꯅ ꯃꯈꯜ ꯑꯍꯨꯝ ꯊꯣꯛꯅ ꯍꯧꯖꯤꯛꯇꯤ ꯆꯥꯎꯔꯥꯛꯄ ꯈꯥꯏꯗꯣꯛꯑꯦ꯫ ꯃꯈꯣꯏꯁꯤꯡꯗꯨꯒꯤ ꯃꯅꯨꯡꯗ ꯑꯩꯈꯣꯏꯒꯤ ꯄꯤ ꯁꯨꯡꯕꯒꯤ, ꯄꯤꯒꯤꯗ ꯑꯩꯈꯣꯏꯒꯤ ꯏꯁꯤꯡꯒꯤ ꯆꯥꯡ ꯑꯃ ꯌꯥꯎꯏ, ꯄꯤꯗ ꯑꯩꯈꯣꯏꯒꯤ ꯊꯥꯎꯒꯤ ꯆꯥꯡ ꯑꯃ ꯈ꯭ꯋꯥꯏ ꯃꯊꯛꯇ ꯀꯨꯞꯁꯜꯂꯤ, ꯏꯁꯤꯡꯒꯤ ꯆꯥꯡꯅ ꯅꯝꯅ ꯌꯥꯎꯏ꯫ ꯑꯗꯨ ꯃꯅꯨꯡꯗ ꯑꯩꯈꯣꯏꯒꯤ ꯃ꯭ꯌꯨꯁꯤꯟ ꯂꯦꯌꯔ ꯑꯅ ꯑꯩꯈꯣꯏꯒꯤ ꯄ꯭ꯔꯣꯇꯤꯅꯁ ꯂꯦꯌꯔ ꯑꯃꯁꯨ ꯌꯥꯎꯏ, ꯑꯩꯈꯣꯏꯒꯤ ꯃꯤꯠꯀꯤ ꯁꯔꯐꯦꯁꯁꯤꯒ ꯍꯦꯛ ꯇꯥꯏꯅꯕꯗ꯫ ꯑꯗꯣ ꯑꯌꯥꯝꯕꯗ ꯑꯩꯈꯣꯏꯒꯤ ꯃꯈꯜꯁꯤ ꯑꯍꯨꯝ ꯊꯣꯛꯅ ꯈꯥꯏꯗꯣꯛꯏ꯫ ꯃꯁꯤꯗ ꯑꯩꯈꯣꯏꯒꯤ ꯏꯁꯤꯡꯒꯤ ꯆꯥꯡꯁꯦ ꯍꯟꯊꯔꯛꯄ ꯑꯃꯅ, ꯑꯩꯈꯣꯏꯒꯤ ꯄꯤꯗ ꯑꯩꯈꯣꯏꯒꯤ ꯊꯥꯎꯒꯤ ꯆꯥꯡꯁꯦ ꯍꯟꯊꯔꯛꯄꯗꯒꯤ ꯊꯥꯎꯁꯤꯅ ꯑꯩꯈꯣꯏꯒꯤ ꯄꯤꯁꯦ ꯏꯚꯥꯄꯣꯔꯦꯁꯟ, ꯍꯥꯏꯗꯤ ꯃꯅꯤꯟ ꯑꯣꯜꯂꯒ ꯆꯠꯍꯟꯕꯗ ꯈꯔ ꯑꯊꯤꯡꯕ ꯄꯤꯔꯤꯅꯤ꯫ ꯊꯥꯎꯁꯤ ꯍꯟꯊꯔꯛꯄꯗꯒꯤ, ꯊꯥꯎꯒꯤ ꯆꯥꯡ ꯄꯨꯊꯣꯛꯄ ꯍꯟꯊꯔꯛꯄꯗꯒꯤ ꯄꯤꯁꯦ ꯌꯥꯝ ꯊꯨꯅ ꯃꯅꯤꯟ ꯑꯣꯜꯂ ꯄꯥꯏꯈꯠꯈꯤꯕ, ꯍꯥꯏꯕꯗꯤ ꯏꯚꯥꯄꯣꯔꯦꯇꯤꯞ ꯗ꯭ꯔꯥꯏ ꯑꯥꯏ꯫ ꯑꯗꯒꯤ ꯑꯅꯤꯁꯦ ꯑꯄꯨꯟꯕ, ꯑꯗꯨꯅ ꯃꯤꯛꯁ ꯍꯥꯏꯇꯥꯔꯦ, mix type of dry eyes, ꯁꯨꯃꯥꯏꯅ ꯑꯍꯨꯝ ꯊꯣꯛꯅ ꯈꯥꯏꯗꯣꯛꯄꯤ꯫ ꯑꯗꯨ ꯃꯁꯤꯒꯤ ꯃꯔꯝꯁꯤꯡꯁꯤ ꯑꯩꯈꯣꯏꯅ ꯃꯁꯥꯒꯤ ꯄꯦꯁꯦꯟꯗꯨꯒꯤ ꯑꯅꯥꯕ ꯂꯩꯕ, ꯍꯥꯏꯕꯗꯤ ꯃꯥꯒꯤ ꯃꯁꯥꯒꯤ ꯑꯣꯏꯅ ꯃꯥꯒꯤ ꯆꯤꯟꯗꯁꯨ ꯑꯩꯈꯣꯏꯒꯤ ꯇꯤꯟ ꯁꯨꯡꯕꯒꯤ ꯆꯥꯡ ꯍꯟꯊꯕꯒꯤ ꯂꯥꯏꯅꯥ, ꯖꯣꯒ꯭ꯔꯦꯟꯁ ꯗꯤꯖꯤꯁ ꯀꯥꯏꯅ ꯂꯩ, ꯑꯗꯨꯒꯨꯝꯕ ꯑꯅꯥꯕ ꯂꯩꯕꯗꯒꯤ ꯄꯤꯒꯤꯁꯨ ꯑꯩꯈꯣꯏꯒꯤ ꯄꯤꯒꯤ ꯑꯩꯈꯣꯏꯒꯤ ꯏꯁꯤꯡꯒꯤ ꯁꯔꯨꯛꯁꯦ ꯁꯨꯡꯕꯒꯤ ꯆꯥꯡ ꯍꯟꯊꯔꯛꯄ, ꯑꯗꯨꯅ ꯖꯣꯒ꯭ꯔꯦꯟꯁ ꯗꯤꯖꯤꯁ ꯀꯥꯏꯅ ꯃꯁꯥꯒꯤ ꯑꯅꯥꯕ ꯂꯩꯕ, ꯑꯗꯒꯤ ꯔꯨꯃꯥꯇꯣꯏꯗ ꯑꯥꯔꯊ꯭ꯔꯥꯏꯇꯤꯁ ꯍꯥꯏꯅ ꯈꯨ ꯇꯥꯡ ꯆꯤꯛꯄꯒꯤ ꯑꯅꯥꯕꯁꯤꯒꯁꯨ ꯃꯔꯤ ꯂꯩꯅꯕ ꯑꯗꯨꯒꯨꯝꯕ ꯗ꯭ꯔꯥꯏ ꯑꯥꯏ ꯇꯥꯏꯞꯁꯨ ꯂꯩ꯫ ꯑꯗꯨ ꯁꯤ ꯃꯌꯥꯝꯁꯤꯅ ꯃꯥꯒꯤ ꯑꯇꯣꯞꯄ ꯃꯁꯥꯗ ꯂꯩꯕ ꯑꯅꯥꯕꯒ ꯃꯔꯤ ꯂꯩꯅꯕ, ꯃꯁꯥꯗ ꯑꯅꯥꯕ ꯑꯝꯇ ꯂꯩꯇꯕꯤꯗ ꯑꯩꯈꯣꯏꯒꯤ ꯃꯤꯠꯁꯦ ꯅꯤꯌꯣꯝ ꯂꯥꯟꯅ ꯁꯤꯖꯤꯟꯅꯕ, ꯍꯥꯏꯕꯗꯤ ꯑꯩꯈꯣꯏꯅ ꯑꯣꯀꯨꯄꯦꯁꯟꯗ ꯑꯩꯈꯣꯏꯅ ꯀꯝꯄ꯭ꯌꯨꯇꯔ ꯌꯨꯖꯔꯁ ꯑꯃ ꯑꯣꯏꯅ ꯀꯝꯄ꯭ꯌꯨꯇꯔꯁꯦ ꯄꯨꯡ 6-7 ꯅꯣꯡꯃꯗ ꯀꯩꯅꯣ ꯇꯧꯕ, ꯁꯤꯖꯤꯟꯅꯕ, ꯑꯗꯨꯒ ꯁꯤꯖꯤꯟꯅꯕ ꯃꯇꯝꯗ ꯑꯩꯈꯣꯏꯁꯦ ꯃꯤꯠꯁꯦ ꯀꯝꯄ꯭ꯌꯨꯇꯔꯗ ꯑꯗꯨꯝ ꯐꯣꯀꯁ ꯇꯧꯔꯒ ꯊꯕꯛꯇꯨꯗ ꯑꯩꯈꯣꯏꯒꯤ ꯀꯟꯁꯦꯟꯇ꯭ꯔꯦꯠ ꯇꯧꯔꯒ ꯐꯣꯀꯁ ꯇꯧꯔꯒ ꯑꯗꯨꯝ ꯌꯦꯡꯕ ꯃꯇꯝꯗ ꯑꯩꯈꯣꯏꯒꯤ ꯃꯤꯠꯁꯤꯗ ꯀꯩꯗꯧꯒꯦꯗ ꯑꯩꯈꯣꯏ ꯃꯤꯠ ꯈꯞꯄꯒꯤ ꯆꯥꯡꯁꯤ ꯌꯥꯝ ꯍꯟꯊꯔꯦꯕ꯫ ꯑꯩꯈꯣꯏ ꯅꯣꯔꯃꯦꯜꯗ ꯍꯥꯏꯖꯔꯕꯗ ꯃꯤꯠ ꯈꯞꯄꯒꯤ ꯆꯥꯡꯁꯤ 20 ꯇꯥꯏꯝꯁ ꯄꯔ ꯃꯤꯅꯠꯇꯤ ꯃꯤꯠꯁꯦ ꯈꯞꯀꯗꯧꯅꯤ꯫ ꯅꯣꯔꯃꯦꯜꯗ ꯑꯩꯈꯣꯏ ꯋꯥꯔꯤ ꯁꯥꯟꯅꯕ, ꯆꯨꯝꯅ ꯆꯠꯄ ꯈꯣꯠꯄꯗ ꯁꯨꯃꯥꯏꯅ ꯁꯨꯝ ꯈꯞꯄꯤ꯫ ꯑꯗꯨꯕꯨ ꯑꯩꯈꯣꯏꯅ ꯑꯅꯛꯄ ꯊꯕꯛ ꯑꯃ ꯇꯧꯕ ꯃꯇꯝꯗ, ꯑꯗꯨꯗ ꯐꯣꯀꯁ ꯇꯧꯕ ꯃꯇꯝꯗꯗꯤ ꯑꯩꯈꯣꯏꯅ 20 ꯇꯥꯏꯝꯁꯇꯒꯤ 10 ꯇꯥꯏꯝꯁꯇ ꯍꯟꯊꯔꯛꯑꯦ, or sometimes 7 times per minuteꯇ ꯍꯟꯊꯔꯛꯑꯦ꯫ ꯑꯗꯣ ꯃꯣꯔ ꯗꯦꯟ 50%ꯁꯦ ꯑꯩꯈꯣꯏꯅ ꯃꯤꯠ ꯈꯞꯄꯒꯤ ꯆꯥꯡꯁꯦ ꯍꯟꯊꯔꯛꯑꯦ꯫ ꯑꯗꯨꯒ ꯁꯤ ꯃꯇꯥꯡꯗ ꯑꯃꯨꯛ ꯃꯤꯠ ꯈꯞꯄꯁꯤꯅ ꯑꯩꯈꯣꯏꯗ ꯃꯤꯠꯇ ꯀꯔꯤ ꯀꯥꯟꯅꯒꯦ, ꯀꯌꯥꯝ ꯌꯥꯝꯅ ꯃꯤꯠ ꯈꯞꯄꯁꯦ ꯃꯔꯨ ꯑꯣꯏꯒꯦ ꯍꯥꯏ ꯇꯥꯔꯒꯗꯤ, ꯑꯩꯈꯣꯏꯒꯤ ꯄꯤꯁꯦ ꯑꯩꯈꯣꯏꯒꯤ ꯃꯤꯠꯀꯤ ꯁꯔꯐꯦꯁꯁꯤꯗ ꯄꯤꯁꯦ ꯃꯤꯠꯁꯦ ꯈꯞꯄ ꯈꯞꯄꯒ ꯆꯥꯏꯊꯣꯛꯏꯅꯤ, ꯁ꯭ꯄ꯭ꯔꯦꯗ ꯇꯧꯔꯤꯅꯤ꯫ ꯑꯃꯨꯛ ꯀꯪꯉꯛꯀꯅꯤ, ꯃꯤꯠꯁꯦ ꯄꯥꯡ ꯂꯩꯕꯗ ꯄꯤꯁꯦ ꯀꯪꯉꯛꯀꯅꯤ, ꯑꯗꯨꯒ ꯑꯩꯈꯣꯏꯁꯦ ꯃꯤꯠꯁꯦ ꯑꯃꯨꯛ ꯈꯞ ꯃꯇꯝꯗ ꯄꯤꯁꯦ ꯑꯃꯨꯛ ꯆꯥꯏꯊꯣꯛꯑꯒ ꯑꯃꯨꯛ ꯀꯣꯚꯔ ꯇꯧꯔꯤꯅꯤ꯫ ꯑꯗꯨ ꯈꯞꯄꯩ ꯆꯥꯡꯁꯦ ꯋꯥꯠꯂꯛꯑꯒꯗꯤ ꯁꯤꯒꯤ ꯀꯪꯕꯒꯤ ꯆꯥꯡꯁꯦ ꯍꯦꯜꯂꯛꯀꯗꯣꯏꯅꯤ꯫ ꯑꯗꯨꯒꯤꯁꯨ ꯃꯊꯛꯇ ꯑꯩꯈꯣꯏꯒꯤ ꯃꯤꯠꯄꯥꯟꯁꯤꯗ ꯑꯩꯈꯣꯏꯒꯤ ꯃꯩꯕꯣꯃꯤꯌꯟ ꯒ꯭ꯂꯥꯟꯁ ꯑꯅ ꯃꯤꯠꯄꯥꯟ ꯑꯀꯣꯏꯕꯁꯤꯗ ꯌꯥꯎꯏ, ꯃꯊꯛꯁꯨ ꯃꯈꯥꯁꯨ ꯌꯥꯎꯔꯤ꯫ ꯍꯥꯏꯔꯤꯕ ꯃꯩꯕꯣꯃꯤꯌꯟ ꯒ꯭ꯂꯥꯟꯁꯤꯗꯒꯤꯅꯦ ꯑꯩꯅ ꯉꯁꯥꯏ ꯍꯥꯏꯖꯈꯤꯕ ꯊꯥꯎꯒꯤ ꯁꯔꯨꯛ ꯑꯃ ꯁꯨꯡꯉꯦ ꯍꯥꯏꯕꯗꯣ꯫ ꯑꯗꯨꯒꯤ ꯊꯥꯎꯒꯤ ꯁꯔꯨꯛꯇꯨ ꯃꯩꯕꯣꯃꯤꯌꯟ ꯒ꯭ꯂꯥꯟꯁꯇꯒꯤ ꯑꯩꯈꯣꯏꯅ ꯄꯨꯊꯣꯛꯄꯁꯤ ꯀꯃꯥꯏꯅ ꯄꯨꯊꯣꯛꯀꯦꯗ, ꯃꯤꯠꯁꯦ ꯈꯞꯄ ꯀꯥꯟꯗ ꯄꯨꯊꯣꯛꯄ꯫ ꯈꯞꯇ꯭ꯔꯒꯗꯤ ꯃꯥꯁꯦ ꯑꯗꯨꯝ ꯇꯨꯡꯉ ꯂꯩꯕ꯫ ꯑꯗꯨꯅ ꯃꯤꯠ ꯈꯞꯄꯒꯤ ꯆꯥꯡꯁꯦ ꯀꯟꯇꯤꯅ꯭ꯌꯨꯁꯂꯤ ꯆꯍꯤ 2-3 ꯁꯨꯝ ꯃꯥꯒꯤ ꯊꯕꯛꯇꯨꯅ ꯁꯨꯝ ꯑꯗꯨꯒꯤ ꯈꯞꯄꯁꯦ ꯀꯥꯟꯅꯩ ꯈꯪꯗꯕꯗꯒꯤ ꯁꯨꯝ ꯈꯞꯇꯅ ꯁꯨꯝ ꯈꯞꯄ ꯋꯥꯅ ꯋꯥꯅ ꯁꯨꯝ ꯊꯕꯛ ꯁꯨꯔꯛꯄꯗꯒꯤ ꯀꯩꯗꯧꯒꯦꯗ ꯊꯥꯎꯒꯤ ꯄꯨꯊꯣꯛꯄ ꯆꯥꯡꯁꯤ ꯁꯨꯝ ꯍꯟꯊꯔꯛꯄ, ꯑꯗꯨꯒ ꯇꯨꯡꯁꯜꯂ ꯂꯩꯕ꯫ ꯊꯥꯎ ꯍꯥꯏꯁꯤꯗꯤ ꯈꯔ ꯀꯨꯏꯅ ꯇꯨꯡꯉ ꯂꯩꯔꯒꯗꯤ ꯁꯨꯝ ꯅꯪꯁꯜꯂꯛꯄ ꯄꯣꯠꯅꯤꯅ, ꯁꯨꯝ ꯅꯪꯁꯜꯂꯛꯇꯅ ꯍꯥꯟꯅ ꯃꯤꯠ ꯈꯞꯄ ꯀꯥꯟꯗ ꯊꯥꯎ ꯄꯨꯊꯣꯛꯄ ꯉꯝꯃꯝꯕꯗꯨ ꯄꯨꯊꯣꯛꯄ ꯉꯝꯃꯛꯇꯕ, ꯅꯪꯁꯜꯂꯛꯄꯗꯒꯤ ꯑꯗꯨꯃꯥꯏꯅ ꯁꯨꯝ ꯃꯔꯤ ꯃꯔꯤ ꯁꯨꯝ ꯇꯧꯈꯤꯗꯅ ꯊꯥꯎꯁꯤ ꯄꯨꯔꯥ ꯅꯪꯁꯜꯂꯛꯇꯅ ꯃꯥꯁꯦ ꯊꯥꯎ ꯋꯥꯠꯄꯗꯒꯤ ꯏꯚꯥꯄꯣꯔꯦꯇꯤꯞ ꯗ꯭ꯔꯥꯏ ꯑꯥꯏ ꯍꯥꯏꯅ ꯑꯩꯈꯣꯏꯒꯤ ꯃꯤꯠ ꯃꯅꯤꯟ ꯍꯦꯟꯅ ꯀꯥꯔ ꯆꯠꯈꯤꯕꯒꯤ ꯄꯤꯁꯦ, ꯑꯗꯨꯒꯤ ꯂꯥꯏꯅꯥꯗꯨ ꯅꯥꯔꯛꯏ꯫ ꯃꯁꯤꯅꯤ ꯑꯩꯈꯣꯏꯅ ꯃꯤꯠ ꯁꯤꯖꯤꯟꯅꯕ ꯁꯣꯏꯕꯗꯒꯤ ꯍꯥꯏꯇꯥꯔꯦ, ꯊꯣꯛꯂꯛꯄ ꯑꯣꯀꯨꯄꯦꯁꯅꯦꯜ ꯍꯖꯥꯔꯠ ꯍꯥꯏꯒꯗ꯭ꯔꯥ, ꯑꯣꯀꯨꯄꯦꯁꯅꯦꯜ ꯑꯩꯈꯣꯏꯒꯤ ꯀꯣꯖ ꯑꯣꯏꯅ ꯊꯣꯛꯂꯛꯄ ꯑꯩꯈꯣꯏꯒꯤ ꯗ꯭ꯔꯥꯏ ꯑꯥꯏꯁ ꯃꯈꯜ ꯑꯃꯅꯤ꯫ ꯗꯣꯛꯇꯔꯗꯒꯤ ꯃꯈꯥ ꯇꯥꯅ ꯈꯪꯖꯅꯤꯡꯕꯁꯦ, ꯑꯩꯈꯣꯏꯒꯤ ꯂꯥꯏꯑꯣꯡ ꯑꯃꯗꯤ ꯑꯩꯈꯣꯏꯒꯤ ꯏꯟꯁꯤꯗꯦꯟꯁ ꯍꯥꯏꯖꯕ ꯇꯥꯔꯦ, ꯃꯅꯤꯄꯨꯔꯗ ꯀꯌꯥꯝ ꯂꯩꯔꯦ ꯈꯣꯠꯂꯦ ꯍꯥꯏꯕꯁꯤ, ꯃꯁꯤ ꯂꯥꯛꯆꯗ꯭ꯔꯤꯉꯩ ꯃꯃꯥꯡꯗ, ꯍꯧꯖꯤꯛ ꯉꯥꯏꯍꯥꯛꯀꯤ ꯃꯃꯥꯡꯗ ꯗꯣꯛꯇꯔꯅ ꯄꯟꯕꯤꯈꯤꯕ ꯀꯝꯄ꯭ꯌꯨꯇꯔ ꯁꯤꯖꯤꯟꯅꯕꯗꯒꯤ ꯍꯧꯖꯤꯛ ꯗ꯭ꯔꯥꯏ ꯑꯥꯏꯒꯤ ꯀꯩꯅꯣꯁꯤ ꯌꯥꯝꯅ ꯑꯅꯥꯕꯁꯤ ꯂꯥꯛꯑꯦ ꯍꯥꯏꯕꯤꯕꯗꯣ꯫ ꯍꯣꯏ꯫ ꯑꯗꯣ ꯍꯧꯖꯤꯛ ꯍꯧꯖꯤꯛꯁꯤ ꯑꯩꯈꯣꯏꯒꯤ ꯃꯅꯤꯄꯨꯔꯒꯤ ꯑꯣꯏꯔꯤꯕ ꯁꯤꯆꯨꯋꯦꯁꯟꯁꯤꯗ ꯑꯩꯈꯣꯏ ꯃꯃꯥꯡꯗ ꯄꯦꯟꯗꯦꯃꯤꯛꯀꯤ, ꯀꯣꯚꯤꯗꯀꯤ ꯀꯩꯒꯤ ꯂꯩꯔꯤꯕ ꯁꯤꯆꯨꯋꯦꯁꯟꯁꯤꯗ ꯑꯩꯈꯣꯏꯒꯤ ꯁꯥꯇ꯭ꯔꯁꯤꯡ ꯍꯥꯏꯖꯕ ꯇꯥꯔꯦ, ꯍꯣꯏ꯫ ꯃꯍꯩꯔꯣꯏꯁꯤꯡꯁꯤꯅ ꯑꯩꯈꯣꯏ ꯃꯣꯕꯥꯏꯜ ꯑꯣꯟꯂꯥꯏꯟ ꯀ꯭ꯂꯥꯁꯅꯆꯤꯡꯕ ꯃꯣꯕꯥꯏꯜ ꯁꯤꯖꯤꯟꯅꯕꯒꯤ ꯆꯥꯡ ꯌꯥꯝ ꯍꯦꯟꯒꯠꯂꯛꯄ꯫ ꯃꯁꯤ ꯍꯦꯟꯒꯠꯂꯛꯄ ꯃꯇꯝ ꯑꯃꯗꯤ ꯑꯇꯣꯞꯄ ꯈꯔ ꯑꯃꯅ ꯑꯩꯈꯣꯏꯒꯤ ꯅꯍꯥ ꯑꯣꯏꯕ ꯃꯌꯥꯝꯁꯤꯡꯁꯤꯅ ꯁꯣꯁꯤꯌꯦꯜ ꯃꯤꯗꯤꯌꯥꯗ ꯀꯩꯗ ꯌꯥꯝꯅ ꯑꯦꯛꯁꯄꯣꯖ ꯇꯧꯔꯒ ꯂꯩꯕ ꯃꯇꯝꯁꯤ, ꯃꯁꯤꯗꯗꯤ ꯃꯣꯕꯥꯏꯜ ꯁꯤꯖꯤꯟꯅꯕ ꯈꯣꯠꯄ ꯃꯇꯝꯁꯤꯗꯗꯤ ꯍꯧꯖꯤꯛꯀꯤ ꯗ꯭ꯔꯥꯏ ꯑꯥꯏꯒꯤ ꯄꯣꯠꯁꯤ ꯉꯁꯥꯏ ꯀꯝꯄ꯭ꯌꯨꯇꯔ ꯁꯤꯖꯤꯟꯅꯕ ꯑꯗꯨꯃꯥꯏꯅ ꯑꯗꯨꯝ ꯃꯗꯨꯒꯤ ꯆꯞ ꯆꯥꯕ ꯈꯨꯗꯣꯡꯊꯤꯅꯤꯡꯉꯥꯏ ꯑꯣꯏꯕ ꯃꯑꯣꯡꯗꯨ ꯂꯩꯕ꯭ꯔꯥ, ꯅꯠꯇ꯭ꯔꯒ ꯑꯗꯨꯝ ꯃꯁꯤꯒꯤ ꯄꯣꯠꯁꯤ ꯑꯩꯈꯣꯏꯅ ꯈꯟꯅꯗꯕ ꯌꯥꯕ꯭ꯔꯥ, ꯗꯣꯛꯇꯔ? ꯃꯥꯅꯤ꯫ ꯌꯥꯝꯅ ꯐꯖꯕ ꯀꯣꯏꯁꯟꯅꯤ, ꯑꯗꯨꯒ ꯍꯧꯖꯤꯛ ꯃꯇꯝꯗ ꯌꯥꯝ ꯃꯔꯨ ꯑꯣꯏꯕ, ꯌꯥꯝꯅ ꯃꯌꯥꯝꯒꯤꯁꯨ ꯀꯟꯁꯔꯟ ꯑꯣꯏꯕ ꯋꯥꯍꯪ ꯑꯃꯅꯤ ꯃꯁꯤ꯫ ꯃꯁꯤ ꯑꯩꯅ ꯑꯦꯛꯖꯥꯝꯄꯜ ꯀꯝꯄ꯭ꯌꯨꯇꯔ, ꯉꯁꯥꯏ ꯄꯤꯖꯈꯤꯕ ꯑꯦꯛꯖꯥꯝꯄꯜꯗꯨ ꯀꯝꯄ꯭ꯌꯨꯇꯔ ꯁꯤꯖꯤꯟꯅꯕꯒꯤ ꯍꯥꯏꯅ ꯄꯤꯖꯕ ꯍꯥꯏꯅꯤ꯫ ꯑꯗꯨꯕꯨ ꯑꯦꯅꯤ ꯑꯅꯛꯄ ꯊꯕꯛ ꯇꯧꯕ, ꯍꯥꯏꯗꯤ ꯑꯩꯈꯣꯏꯅ ꯁꯅꯥ ꯁꯥꯕꯕꯨ ꯑꯣꯏꯔꯁꯨ, ꯑꯩꯈꯣꯏꯅ ꯔꯥꯅꯤ ꯐꯤ ꯁꯥꯕꯗ ꯑꯅꯛꯄ ꯐꯣꯀꯁ ꯇꯧꯔꯒ ꯇꯧꯕ ꯑꯣꯏꯔꯁꯨ, ꯑꯀꯨꯞꯄ ꯊꯕꯛ ꯁꯨꯕꯁꯤꯗ ꯑꯩꯈꯣꯏꯅ ꯐꯣꯀꯁ ꯇꯧꯅꯕ ꯍꯣꯠꯅꯕꯗ ꯃꯤꯠ ꯈꯞꯄꯒꯤ ꯆꯥꯡꯁꯦ ꯌꯥꯝ ꯊꯤꯅ ꯍꯟꯊꯔꯦ꯫ ꯑꯗꯨꯅ ꯃꯁꯤꯗ ꯑꯃꯨꯛ ꯌꯥꯝꯅ ꯃꯔꯨ ꯑꯣꯏꯔꯤꯕꯁꯦ ꯑꯩꯈꯣꯏꯒꯤ ꯃꯣꯕꯥꯏꯜ ꯐꯣꯟ ꯊꯣꯛꯂꯛꯄ, ꯑꯗꯒꯤ ꯍꯟꯗꯛ ꯀꯣꯚꯤꯗ ꯄꯦꯟꯗꯦꯃꯤꯛ ꯇꯧꯈꯤꯕꯗꯒꯤ, ꯀꯣꯚꯤꯗ ꯃꯃꯥꯡꯗꯗꯤ ꯑꯩꯈꯣꯏꯅ ꯃꯃꯥ ꯃꯄꯥꯁꯤꯡꯅ ꯑꯉꯥꯡꯁꯤꯡꯗ ꯃꯣꯕꯥꯏꯜ ꯁꯤꯖꯤꯟꯅꯒꯅꯨ ꯍꯥꯏꯔꯝꯕꯗꯣ, ꯍꯧꯖꯤꯛ ꯀꯣꯚꯤꯗ ꯃꯅꯨꯡꯗꯗꯤ ꯑꯣꯟꯂꯥꯏꯟ ꯀ꯭ꯂꯥꯁ ꯇꯧꯕꯗꯒꯤ ꯃꯣꯕꯥꯏꯜ ꯃꯌꯥꯝꯁꯤ ꯂꯩꯗ ꯌꯥꯗꯕꯒꯤ ꯃꯌꯥꯝꯁꯦ ꯂꯣꯏꯅ ꯂꯩꯍꯜꯂꯦ꯫ ꯄꯥꯏꯗ ꯌꯥꯗ꯭ꯔꯕ꯫ ꯄꯥꯏꯗ ꯌꯥꯗꯕ ꯄꯣꯠ ꯑꯃ ꯑꯣꯏꯔꯦ꯫ ꯑꯗꯨꯒ ꯑꯗꯨꯒꯤ ꯃꯣꯕꯥꯏꯜ ꯌꯦꯡꯕꯁꯤꯗꯗꯤ ꯑꯩꯈꯣꯏꯅ ꯀ꯭ꯂꯥꯁꯇꯗꯤ ꯉꯥꯏꯍꯥꯛ ꯇꯧꯔꯒꯁꯨ, ꯑꯗꯨꯗ ꯒꯦꯝ ꯁꯥꯟꯅꯕ, ꯑꯗꯒꯤ ꯚꯤꯗꯤꯑꯣ ꯌꯦꯡꯕ ꯇꯧꯕꯁꯤꯗꯗꯤ ꯑꯩꯈꯣꯏꯅ ꯀꯟꯇꯤꯅ꯭ꯌꯨꯁꯂꯤ ꯒꯦꯝ ꯁꯥꯟꯅꯕꯗꯁꯨ ꯃꯤꯠꯀꯥꯁꯦ ꯀꯨꯞꯄ ꯌꯥꯄꯣꯟꯇꯦ ꯍꯥꯏꯖꯔꯤꯕ꯫ ꯃꯤꯠ ꯀꯨꯞꯄꯤꯉꯩꯗ ꯒꯦꯝ ꯄꯣꯗꯣꯔꯤꯅꯦꯅ꯫ ꯃꯥꯅꯤ꯫ ꯃꯤꯠꯁꯦ ꯀꯨꯞꯇꯕꯤꯗ ꯄꯥꯛꯇꯣꯛꯑ ꯁꯨꯃꯥꯏꯅ ꯁꯨꯝ ꯌꯦꯡ, ꯑꯍꯤꯡ ꯆꯨꯞꯄ ꯇꯨꯝꯗꯕ ꯑꯉꯥꯡꯒꯁꯨ ꯌꯥꯎꯏ꯫ ꯁꯨꯃꯥꯏꯅ ꯁꯨꯝ ꯆꯍꯤ ꯑꯃ ꯑꯅꯤ ꯁꯨꯝ ꯁꯥꯟꯅꯔꯛꯄꯗꯒꯤ, ꯃꯣꯕꯥꯏꯜꯁꯦ ꯁꯨꯝ ꯌꯥꯝ ꯁꯥꯡ ꯁꯥꯡꯅ ꯌꯦꯡꯉꯛꯄꯗꯒꯤ ꯀꯩꯗꯧꯒꯦꯗ, ꯑꯩꯈꯣꯏꯒꯤ ꯍꯧꯖꯤꯛ ꯃꯇꯝꯗꯗꯤ ꯑꯉꯥꯡꯁꯤꯡ, ꯁ꯭ꯀꯨꯜꯒꯤ ꯁꯥꯇ꯭ꯔ ꯑꯉꯥꯡ ꯆꯍꯤ 10 ꯐꯥꯎ ꯃꯤꯠ ꯊꯨꯞꯄꯦ ꯁꯥꯔꯦꯅ ꯂꯥꯛꯑꯦꯕ꯫ ꯊꯥꯏꯅꯩ ꯃꯇꯝꯗ ꯑꯃꯨꯛꯇꯪ ꯊꯦꯡꯅꯗꯕ, ꯁꯨꯃꯥꯏꯅ ꯑꯉꯥꯡ ꯆꯍꯤ 10, 11 ꯁ꯭ꯋꯥꯏꯗꯒꯤ ꯍꯧꯔꯦ ꯃꯤꯠ ꯊꯨꯞꯄ ꯁꯥꯔꯦꯅ ꯂꯥꯛꯄ ꯌꯥꯎꯏ꯫ ꯃꯁꯤ ꯌꯥꯝꯅ ꯑꯦꯂꯥꯔꯃꯤꯡ ꯑꯣꯏꯕ, ꯌꯥꯝꯅ ꯅꯨꯡꯅꯥꯡꯅꯤꯡꯉꯥꯏ ꯑꯣꯏꯕ ꯄꯣꯠ ꯑꯃꯅꯤ꯫ ꯃꯈꯣꯏꯅ ꯆꯍꯤ 20 ꯁꯨꯔꯛꯄꯗꯗꯤ ꯀꯔꯤ ꯐꯤꯕꯝ ꯂꯩꯗꯣꯏꯅꯣ ꯍꯥꯏꯕ ꯀꯣꯏꯁꯟ ꯑꯃꯁꯨ ꯌꯥꯝ ꯆꯥꯎꯅ ꯍꯪꯅꯔꯤ꯫ ꯑꯗꯒꯤ ꯃꯔꯨꯑꯣꯏꯅ ꯑꯩꯈꯣꯏꯒꯤ ꯀꯣꯂꯦꯖ ꯒꯣꯌꯤꯡ ꯃꯣꯏꯗꯤ ꯑꯩꯈꯣꯏꯒꯤ ꯃꯣꯕꯥꯏꯜꯁꯤ ꯌꯦꯡꯗ ꯌꯥꯗ꯭ꯔꯕ, ꯑꯗꯒꯤ ꯀꯝꯄ꯭ꯌꯨꯇꯔꯁꯤ ꯌꯦꯡꯗ ꯌꯥꯗ꯭ꯔꯕ, ꯁ꯭ꯇꯗꯤ ꯃꯦꯇꯔꯤꯌꯦꯜꯁ ꯃꯌꯥꯝ ꯑꯃ ꯑꯩꯈꯣꯏꯒꯤ ꯀꯝꯄ꯭ꯌꯨꯇꯔꯗ, ꯃꯣꯕꯥꯏꯜꯗ ꯂꯣꯏ ꯌꯦꯡꯅꯔꯕꯅꯤꯅ, ꯁꯤꯗꯁꯨ ꯑꯩꯈꯣꯏꯅ ꯀꯨꯏ ꯀꯨꯏꯅ ꯅꯨꯡꯗꯥꯡ ꯊꯦꯡ ꯊꯦꯡꯅ, ꯑꯗꯒꯤ ꯌꯥꯝ ꯂꯣꯡ ꯑꯋꯥꯔꯁ ꯑꯣꯏꯅ ꯁꯨꯝꯕ ꯁ꯭ꯀ꯭ꯔꯤꯟ ꯁꯤꯖꯤꯟꯅꯕꯁꯤꯅ ꯑꯩꯈꯣꯏ ꯃꯤꯠꯇ ꯀꯪꯕꯒꯤ ꯆꯥꯡꯁꯦ ꯑꯩꯈꯣꯏ ꯃꯅꯤꯄꯨꯔꯗ ꯌꯥꯝ ꯁꯥꯊꯤꯅ ꯍꯦꯟꯒꯠꯈ꯭ꯔꯦ꯫ ꯃꯁꯤ ꯑꯀꯛꯅꯕ ꯑꯩꯈꯣꯏ ꯃꯅꯤꯄꯨꯔꯗ ꯃꯤꯠ ꯀꯪꯕꯁꯦ ꯀꯌꯥꯝ ꯂꯩꯔꯒꯦ ꯍꯥꯏꯕꯗꯤ ꯑꯩꯈꯣꯏ ꯁꯔꯚꯦ ꯑꯃ ꯇꯧꯕ ꯑꯃ ꯗꯔꯀꯥꯔ ꯂꯩꯔꯤ ꯃꯅꯤꯄꯨꯔꯒꯤꯁꯨꯀꯣ꯫ ꯑꯗꯨꯒ ꯌꯥꯝꯅ ꯍꯦꯟꯒꯠꯂꯦ ꯍꯥꯏꯕꯗꯤ ꯑꯩꯈꯣꯏꯅ ꯗꯦ ꯇꯨ ꯗꯦ ꯄ꯭ꯔꯦꯛꯇꯤꯁ ꯇꯧꯕ ꯃꯇꯝꯗ, ꯑꯩꯈꯣꯏꯅ ꯗꯤꯁꯇ꯭ꯔꯤꯛ ꯍꯣꯁꯄꯤꯇꯥꯜꯗ ꯄꯦꯁꯦꯟ ꯌꯦꯡꯕ ꯃꯇꯝꯗ ꯑꯗꯨꯝ ꯃꯤꯠ ꯀꯪꯉꯦ, ꯄꯤ ꯇꯥꯔꯦ, ꯅꯨꯡꯉꯥꯏꯇ꯭ꯔꯦ, ꯁꯨꯃꯥꯏꯅ ꯄꯦꯁꯦꯟꯁꯦ ꯍꯥꯟꯅ ꯂꯩꯔꯝꯕꯗꯒꯤ ꯍꯧꯖꯤꯛꯇꯤ ꯌꯥꯝ ꯊꯤꯅ ꯍꯦꯟꯒꯠꯂꯦ꯫ ꯁꯤꯇꯪ ꯍꯥꯏꯖꯅꯤꯡꯉꯤ꯫ ꯗꯣꯛꯇꯔ, ꯃꯈꯥ ꯇꯥꯅ ꯈꯪꯖꯅꯤꯡꯕꯁꯤ, ꯍꯧꯖꯤꯛ ꯗꯥꯛꯇꯔꯅ ꯇꯥꯛꯄꯤꯈꯤꯕꯗ ꯑꯩꯈꯣꯏꯒꯤ ꯊꯧꯕꯥꯜ, ꯑꯩꯈꯣꯏ ꯗꯤꯁꯇ꯭ꯔꯤꯛ ꯍꯣꯁꯄꯤꯇꯥꯜꯗ ꯑꯃꯗꯤ ꯗꯣꯛꯇꯔꯅ ꯄ꯭ꯔꯦꯛꯇꯤꯁ ꯇꯧꯕꯤꯕ ꯃꯇꯝꯗ ꯆꯍꯤ 10ꯒꯤ ꯑꯉꯥꯡ ꯁꯥꯏꯁꯤ, ꯍꯣꯏ꯫ ꯃꯁꯤ ꯃꯤꯠ ꯀꯪꯕꯒꯤ ꯂꯥꯏꯑꯣꯡꯁꯤ ꯄꯨꯔꯒ ꯂꯥꯛꯑꯦꯅ ꯇꯥꯛꯄꯤ꯫ ꯑꯗꯨꯕꯨ ꯍꯧꯖꯤꯛꯁꯤ ꯑꯩꯈꯣꯏꯅ ꯁꯨꯝ ꯎꯖꯕꯗ, ꯃꯃꯥ ꯃꯄꯥꯁꯤꯡꯁꯤꯅ ꯄꯤꯛꯏꯕ ꯑꯉꯥꯡ ꯃꯆꯥꯁꯤꯡ ꯍꯥꯏꯖꯕ ꯇꯥꯔꯦ, ꯆꯍꯤ 2-3ꯒꯤ ꯑꯉꯥꯡꯁꯤꯡꯁꯤ ꯊꯕꯛ ꯆꯤꯟꯕꯒꯤꯅꯤ ꯅꯠꯇ꯭ꯔꯒ ꯀꯩꯒꯤꯅꯣ, ꯆꯥꯛ ꯏꯁꯤꯡ ꯆꯥꯕ ꯑꯣꯏꯔꯁꯨ ꯃꯣꯕꯥꯏꯜꯁꯤ ꯇꯧꯔꯒ, ꯃꯣꯕꯥꯏꯜꯁꯤ ꯌꯦꯡꯍꯜꯂꯒ ꯆꯥꯛ ꯏꯟꯕ ꯅꯠꯇ꯭ꯔꯗꯤ ꯆꯥꯛ ꯆꯥꯕ ꯌꯥꯗꯕ꯫ ꯑꯗꯩ ꯃꯣꯏ ꯊꯕꯛ ꯀꯣꯝꯅꯕꯒꯤ ꯃꯃꯥ ꯃꯄꯥꯒꯤ ꯍꯥꯏꯒꯗ꯭ꯔꯥ, ꯃꯣꯕꯥꯏꯜꯁꯤ ꯑꯗꯨꯝ ꯄꯤꯁꯜꯂꯒ ꯑꯗꯨꯝ ꯃꯣꯕꯥꯏꯜ ꯁꯥꯟꯅꯍꯜꯂꯒ ꯊꯝꯕ, ꯁꯤꯒꯨꯝꯕ ꯆꯍꯤ ꯅꯧꯔꯤꯉꯩ ꯃꯇꯝꯁꯦ, ꯁꯤꯗꯗꯤ ꯁꯤꯒꯤ ꯗ꯭ꯔꯥꯏ ꯑꯥꯏꯒꯤ ꯑꯅꯥꯕꯁꯦ ꯃꯁꯤ ꯆꯞ ꯆꯥꯅ ꯀꯤꯅꯤꯡꯉꯥꯏ ꯑꯣꯏꯕ꯭ꯔꯥ, ꯅꯠꯇ꯭ꯔꯒ ꯉꯁꯥꯏ ꯆꯍꯤꯒꯤ ꯀꯩ ꯈꯤꯇꯪ ꯈꯦꯠꯅꯕ ꯂꯩꯕ꯭ꯔꯥ? ꯍꯥꯏꯗꯤ ꯆꯍꯤ ꯅꯍꯥꯅ ꯈꯔ ꯍꯦꯟꯕ, ꯑꯍꯟꯅ ꯈꯔ ꯍꯦꯟꯕ ꯍꯥꯏꯕꯅꯆꯤꯡꯕ ꯑꯗꯨꯝꯕꯗꯤ ꯊꯦꯡꯅꯕꯤꯕ꯭ꯔꯥ? ꯃꯁꯤ ꯀꯃꯥꯏꯅ ꯇꯧꯕ? ꯃꯥꯅꯦ, ꯌꯥꯝ ꯐꯖꯕ ꯀꯣꯏꯁꯟꯅꯤ꯫ ꯑꯗꯣ ꯑꯉꯥꯡ ꯃꯆꯥꯗꯁꯨ ꯍꯧꯖꯤꯛ ꯍꯧꯖꯤꯛ ꯃꯇꯝꯗ ꯆꯍꯤ 1ꯗꯒꯤ ꯍꯧꯔꯦ꯫ ꯑꯉꯥꯡ ꯃꯆꯥꯁꯤꯡꯁꯤꯁꯨ ꯃꯣꯕꯥꯏꯜ ꯎꯔꯗꯤ ꯃꯣꯏꯁꯨ ꯑꯗꯨꯝ ꯃꯣꯕꯥꯏꯜꯗ ꯌꯥꯝ ꯌꯦꯡꯅꯤꯡꯕꯒꯤ ꯑꯉꯥꯡ ꯀꯞꯄ ꯊꯦꯝꯅꯕ ꯈꯣꯠꯅꯕꯁꯨ ꯑꯗꯨꯝ ꯇꯧꯕ ꯌꯥꯎꯋꯦ ꯍꯥꯏꯖꯔꯤꯕ꯫ ꯃꯥꯅꯦ, ꯃꯥꯅꯦ꯫ ꯆꯍꯤ 1ꯗꯒꯤ ꯍꯧꯖꯤꯛ ꯑꯉꯥꯡꯁꯤꯡꯁꯨ ꯃꯣꯕꯥꯏꯜ ꯍꯦꯛ ꯄꯤꯔꯨꯕ ꯃꯇꯝꯗ ꯃꯣꯏꯁꯦ ꯃꯣꯕꯥꯏꯜꯁꯦ ꯌꯥꯝ ꯄꯥꯝꯃꯦ꯫ ꯍꯧꯖꯤꯛ ꯃꯇꯝꯗ ꯑꯩꯈꯣꯏꯒꯤ ꯄꯤꯛꯂꯤꯕ, ꯌꯥꯝꯅ ꯅꯧꯔꯤꯕ, ꯆꯍꯤ 1 ꯈꯛꯇꯪ ꯉꯥꯏꯔꯤꯕ ꯑꯉꯥꯡꯗ ꯐꯥꯎ ꯑꯩꯈꯣꯏ ꯃꯃꯥ ꯃꯄꯥꯁꯤꯡꯅ ꯑꯩꯈꯣꯏꯒꯤ ꯊꯕꯛ ꯅꯪꯍꯧꯅꯕꯅꯦ, ꯑꯗꯒꯤ ꯑꯉꯥꯡꯁꯤꯡꯗꯨꯁꯨ ꯆꯥꯕ ꯌꯥꯏ ꯌꯥꯗꯦ ꯇꯧꯕꯗꯒꯤ ꯃꯣꯕꯥꯏꯜ ꯁꯤꯖꯤꯟꯅꯕꯒꯤ ꯆꯥꯡꯁꯦ ꯌꯥꯝ ꯄꯤꯛꯂꯤꯕ ꯑꯉꯥꯡꯁꯤꯡꯗꯁꯨ ꯌꯥꯝ ꯍꯦꯟꯒꯠꯂꯦ꯫ ꯃꯁꯤꯅ ꯍꯣꯏ, ꯗ꯭ꯔꯥꯏ ꯑꯥꯏ ꯇꯧꯔꯛꯄ ꯌꯥꯏ, ꯃꯥꯅ ꯆꯍꯤ 4-5 ꯁꯨꯔꯛꯄ, 6 ꯁꯨꯔꯛꯄꯗ ꯇꯧꯔꯛꯄ ꯌꯥꯏ, ꯃꯥꯅ ꯌꯥꯝ ꯀꯨꯏꯅ ꯑꯗꯨꯝ ꯀꯟꯇꯤꯅ꯭ꯌꯨꯁ ꯑꯋꯥꯔꯗ ꯑꯗꯨꯝ ꯁꯤꯖꯤꯟꯅꯍꯜꯂꯒꯗꯤ꯫ ꯑꯗꯨꯕꯨ ꯑꯗꯨꯗ ꯍꯦꯟꯅ ꯁꯥꯊꯤꯕ ꯄ꯭ꯔꯣꯕ꯭ꯂꯦꯝꯗꯤ ꯑꯩꯈꯣꯏꯅ ꯃꯦꯟꯇꯦꯜ, ꯑꯩꯈꯣꯏꯒꯤ ꯗꯦꯕꯂꯞꯃꯦꯟꯇ, ꯑꯉꯥꯡꯒꯤ ꯃꯦꯟꯇꯦꯜ ꯗꯦꯕꯂꯞꯃꯦꯟ ꯑꯗꯒꯤ ꯁꯣꯁꯦꯜ ꯗꯦꯕꯂꯞꯃꯦꯟꯇ ꯁꯣꯛꯂꯛꯄ ꯌꯥꯝꯅ ꯁꯥꯊꯤꯕ ꯂꯥꯏꯅꯥ ꯑꯃ ꯂꯩꯔꯤ꯫ ꯃꯁꯤꯅ ꯑꯩꯈꯣꯏ ꯑꯉꯥꯡꯁꯤꯡꯁꯤꯅ ꯃꯤ ꯑꯇꯩ ꯃꯌꯥꯝꯁꯤꯒ ꯇꯣꯠꯅ ꯇꯤꯟꯅꯅꯤꯡꯉꯛꯇꯕ, ꯃꯣꯕꯥꯏꯜꯗꯨꯗ ꯌꯦꯡꯉ ꯂꯩꯅꯤꯡꯕ, ꯃꯤꯅ ꯀꯧꯔꯁꯨ ꯈꯨꯝꯅꯤ ꯈꯪꯉꯛꯇꯕ, ꯑꯗ ꯑꯉꯥꯡ ꯑꯇꯩꯒ ꯁꯥꯟꯅꯅꯤꯁꯨ ꯈꯪꯉꯛꯇꯕ, ꯑꯗꯒꯤ ꯃꯌꯥꯝꯅ ꯍꯪꯕꯗꯁꯨ ꯔꯦꯁꯄꯣꯟꯁ ꯐꯖꯅ ꯇꯧꯔꯛꯇꯕ, ꯃꯥ ꯃꯁꯥꯒꯤ ꯗꯨꯅꯤꯌꯥ ꯑꯃꯗ, ꯃꯁꯥꯒꯤ ꯋꯥꯔꯜ ꯑꯃꯗ ꯑꯗꯨꯝ ꯎꯪꯉꯒ ꯂꯩꯅꯤꯡꯕꯒꯤ ꯑꯅꯥꯕ, ꯃꯁꯤꯕꯨ ꯑꯩꯈꯣꯏꯅ ꯑꯣꯇꯤꯖꯝ ꯍꯥꯏꯅ ꯈꯪꯅꯩ꯫ ꯃꯁꯤꯒꯤ ꯑꯅꯥꯕꯁꯤ ꯑꯩꯈꯣꯏ ꯐꯕꯁꯨ ꯌꯥꯝꯅ ꯋꯥꯕ ꯑꯗꯨꯒꯨꯝꯕ ꯂꯥꯏꯅꯥ ꯃꯈꯜ ꯑꯃꯅꯤ꯫ ꯃꯁꯤ ꯇ꯭ꯔꯤꯠꯃꯦꯟ ꯑꯩꯈꯣꯏꯅ ꯍꯧꯖꯤꯛꯐꯥꯎꯗ ꯄꯨꯔꯥ ꯁꯛꯁꯦꯁꯐꯨꯜ ꯑꯣꯏꯅ ꯁꯤ ꯂꯥꯏꯅꯥꯁꯦ ꯅꯥꯈ꯭ꯔꯦ ꯍꯥꯏꯔꯒꯗꯤ ꯇ꯭ꯔꯤꯠꯃꯦꯟ ꯇꯧꯕ ꯉꯝꯗ꯭ꯔꯤ꯫ ꯑꯗꯨꯅ ꯌꯥꯔꯒꯗꯤ ꯑꯩꯅ ꯃꯌꯥꯝꯗ ꯑꯄꯤꯜ ꯇꯧꯖꯅꯤꯡꯕꯁꯤ, ꯑꯉꯥꯡ ꯄꯤꯛꯂꯤꯕ ꯑꯉꯥꯡꯗꯗꯤ, ꯃꯃꯥ ꯃꯄꯥ ꯑꯣꯏꯕꯁꯤꯡꯗ, ꯑꯄꯤꯛꯂꯤꯕ ꯑꯉꯥꯡꯁꯤꯡꯁꯤꯗ ꯃꯣꯕꯥꯏꯜꯁꯤ ꯌꯥꯝꯅ ꯁꯤꯖꯤꯟꯅꯍꯟꯕꯤꯒꯅꯨ꯫ ꯌꯥꯝ ꯉꯥꯏꯍꯥꯛꯀꯤ ꯑꯣꯏꯅ ꯃꯤꯅꯤꯠ ꯄꯨꯡꯈꯥꯏ ꯑꯃ ꯀꯔꯤ ꯑꯃ ꯁꯤꯖꯤꯟꯅꯔꯒ ꯑꯗꯨꯝ ꯂꯧꯊꯣꯛꯑꯒ ꯌꯥꯔꯤꯉꯩ ꯑꯩꯈꯣꯏꯅ ꯏꯟꯇꯔꯦꯛ ꯇꯧꯕꯤꯕ, ꯃꯃꯥ ꯃꯄꯥꯁꯤꯡꯅ ꯌꯥꯝ ꯅꯨꯡꯁꯤꯅ ꯑꯉꯥꯡꯁꯤꯡꯁꯦ ꯏꯟꯇꯔꯦꯛ ꯇꯧꯕꯤꯕ, ꯃꯣꯕꯥꯏꯜꯗ ꯁꯨꯝ, ꯃꯣꯕꯥꯏꯜꯒ ꯁꯨꯝ ꯀꯣꯟꯅꯔꯒ ꯅꯨꯃꯤꯠ ꯆꯨꯞꯄ ꯊꯝꯕꯩ ꯃꯍꯨꯠꯇ ꯏꯟꯇꯔꯦꯛ ꯇꯧꯍꯟꯕ, ꯑꯗꯨꯒꯤ ꯁꯤ ꯌꯥꯝꯅ ꯊꯤꯅ ꯃꯥꯒꯤ ꯑꯉꯥꯡ ꯑꯃꯒꯤ ꯗꯤꯕꯂꯞꯃꯦꯟ ꯍꯥꯏꯇꯥꯔꯦ, ꯃꯥꯒꯤ ꯗꯤꯕꯂꯞꯃꯦꯟ, ꯅꯣꯔꯃꯦꯜ ꯗꯤꯕꯂꯞꯃꯦꯟꯗ ꯌꯥꯝ ꯊꯤꯅ ꯃꯔꯨ ꯑꯣꯏ, ꯁꯤ ꯑꯃꯇꯪ ꯍꯥꯏꯖꯅꯤꯡꯉꯤ꯫ ꯗꯣꯛꯇꯔ, ꯍꯧꯖꯤꯛꯁꯤ ꯑꯩꯈꯣꯏꯒꯤ ꯗ꯭ꯔꯥꯏ ꯑꯥꯏꯒꯤ ꯃꯔꯝꯗ ꯑꯃꯗꯤ ꯃꯁꯤꯅ ꯃꯔꯝ ꯑꯣꯏꯔꯀꯥꯟꯗ ꯀꯔꯝ ꯀꯔꯝꯕ ꯑꯣꯀꯨꯄꯦꯁꯟ, ꯍꯥꯏꯕꯗꯤ ꯀꯔꯝ ꯀꯔꯝꯕ ꯁꯤꯟꯐꯝ ꯄꯥꯏꯕ ꯃꯤꯑꯣꯏꯁꯤꯡꯗ ꯈꯨꯗꯣꯡ ꯊꯤꯅꯤꯡꯉꯥꯏ ꯑꯣꯏꯕꯒꯦ, ꯈꯔ ꯍꯦꯟꯅ ꯅꯥꯕꯒꯦ ꯍꯥꯏꯕꯗꯨ ꯇꯥꯛꯄꯤꯈ꯭ꯔꯕ ꯃꯇꯨꯡ ꯑꯁꯤꯗ, ꯑꯩ ꯏꯁꯥꯁꯤ ꯗ꯭ꯔꯥꯏ ꯑꯥꯏꯅ ꯅꯥꯔꯦ ꯍꯥꯏꯗꯤ ꯀꯅꯥꯒꯨꯝꯕ ꯃꯤꯑꯣꯏ ꯑꯃꯅ ꯃꯥꯒꯤ ꯉꯁꯥꯏ ꯗꯣꯛꯇꯔꯅ ꯄꯟꯕꯤꯈꯤꯕ ꯁꯅꯥ ꯁꯥꯕꯕꯨ ꯑꯣꯏꯔꯣ, ꯑꯀꯨꯞꯄ ꯊꯕꯛ ꯇꯧꯕ ꯑꯣꯏꯔꯣ, ꯅꯠꯇ꯭ꯔꯒ ꯀꯝꯄ꯭ꯌꯨꯇꯔ ꯃꯃꯥꯡꯗ ꯀꯨꯏꯅ ꯑꯦꯛꯁꯄꯣꯖ ꯇꯧꯕ, ꯑꯣꯟꯂꯥꯏꯟꯗ ꯊꯕꯛ ꯁꯨꯕ ꯈꯣꯠꯄ ꯃꯌꯥꯝꯁꯤꯡꯁꯤꯅ ꯑꯩꯁꯤ ꯗ꯭ꯔꯥꯏ ꯑꯥꯏꯅ ꯅꯥꯔꯦ, ꯗ꯭ꯔꯥꯏ ꯑꯥꯏꯒꯤ ꯁꯤꯝꯇꯝ ꯁꯤ ꯐꯪꯉꯦ ꯍꯥꯏꯕꯁꯤ ꯀꯔꯝ ꯀꯔꯝꯕ ꯂꯥꯏꯑꯣꯡ ꯐꯪꯉꯒꯗꯤ ꯗꯣꯛꯇꯔ, ꯑꯩꯈꯣꯏꯅ ꯃꯤꯑꯣꯏꯁꯤꯡ ꯑꯁꯤꯅ ꯗꯣꯛꯇꯔꯒꯤ ꯃꯅꯥꯛꯇ ꯂꯥꯛꯄ ꯌꯥꯏ, ꯃꯁꯤ ꯈꯔ ꯇꯥꯛꯄꯤꯌꯨ꯫ ꯃꯥꯅꯤ, ꯍꯥꯏꯖꯒꯦ꯫ ꯑꯩꯈꯣꯏꯅ ꯗ꯭ꯔꯥꯏ ꯑꯥꯏ, ꯃꯤ ꯑꯃꯅ ꯗ꯭ꯔꯥꯏ ꯑꯥꯏ ꯇꯧꯔꯛꯄ ꯃꯇꯝꯗ ꯑꯍꯥꯟꯕꯗ ꯃꯤꯠ ꯊꯨꯞꯄ ꯁꯥꯕꯁꯤ ꯇꯧꯔꯛꯇꯕꯁꯨ ꯌꯥꯏ꯫ ꯈ꯭ꯋꯥꯏ ꯏꯍꯥꯟ ꯍꯥꯟꯕꯗ ꯑꯩꯈꯣꯏꯅ ꯄꯤ ꯇꯥꯔꯛꯄ, ꯄꯤꯁꯦ ꯇꯣꯏꯅ ꯇꯥꯔꯛꯄ, ꯁꯨꯃꯥꯏꯅ ꯍꯧꯔꯛꯄ ꯌꯥꯏ꯫ ꯀꯩꯒꯤꯅꯣꯗ ꯑꯩꯈꯣꯏꯒꯤ ꯗ꯭ꯔꯥꯏ ꯑꯥꯏꯁ ꯇꯧꯍꯜꯂꯤꯕꯁꯤ ꯑꯩꯈꯣꯏꯅ ꯄꯤ ꯋꯥꯠꯄ ꯈꯛꯇꯅ ꯅꯠꯇꯦ ꯍꯥꯏꯗꯅ ꯑꯩꯈꯣꯏꯒꯤ ꯑꯈꯪ ꯑꯍꯩ ꯃꯌꯥꯝꯅ ꯇꯥꯛꯄꯤ꯫ ꯄꯤꯒꯤ ꯀ꯭ꯋꯥꯂꯤꯇꯤꯁꯦ ꯁꯣꯏꯔꯛꯄꯗꯒꯤ, ꯀ꯭ꯋꯥꯂꯤꯇꯤꯁꯦ ꯐꯠꯂꯛꯇꯕꯗꯒꯤ ꯍꯥꯟꯅ ꯍꯧꯔꯛꯑꯦ꯫ ꯃꯁꯤꯗꯒꯤ ꯀ꯭ꯋꯥꯂꯤꯇꯤ ꯐꯠꯇꯕꯁꯤꯗꯒꯤ ꯉꯁꯥꯏ ꯑꯩꯅ ꯍꯥꯏꯖꯈꯤꯕ, ꯑꯍꯥꯟꯕꯗ ꯍꯥꯏꯖꯈꯤꯕ ꯄꯤꯒꯤ ꯑꯩꯈꯣꯏ ꯅꯪꯕꯒꯤ ꯆꯥꯡ ꯍꯦꯟꯒꯠꯂꯛꯄ ꯈꯣꯠꯂꯛꯄ, ꯑꯗꯨꯅ ꯃꯤꯠꯁꯤꯗ ꯏꯔꯤꯇꯦꯁꯟ ꯇꯧꯔꯛꯄ꯫ ꯏꯔꯤꯇꯦꯁꯟ ꯇꯧꯕꯁꯤꯅ ꯃꯔꯝ ꯑꯣꯏꯔꯒ ꯑꯩꯈꯣꯏꯅ ꯄꯤꯁꯤ ꯍꯦꯟꯅꯗꯤ ꯇꯥꯔꯒ ꯃꯤꯠꯇꯗꯤ ꯅꯨꯡꯉꯥꯏꯐꯝ ꯈꯪꯗꯕ꯫ ꯃꯤꯠꯇꯗꯤ ꯑꯗꯨꯃꯥꯏꯅ ꯑꯩꯈꯣꯏ ꯈꯨꯗꯝ ꯑꯣꯏꯅ ꯍꯥꯏꯔꯕꯗ ꯑꯩꯈꯣꯏ ꯁꯃꯨꯗ꯭ꯔ ꯃꯌꯥꯏꯗ ꯏꯁꯤꯡ ꯃꯌꯥꯝ ꯂꯩꯔꯒꯁꯨ ꯏꯁꯤꯡꯗꯣ ꯊꯛꯄ ꯌꯥꯗꯕ, ꯏꯁꯤꯡ ꯈꯧꯔꯥꯡꯕ, ꯑꯗꯨꯒꯨꯝꯅ ꯄꯤꯗꯤ ꯌꯥꯝ ꯇꯥꯕ, ꯑꯗꯨꯒ ꯃꯤꯠꯇꯗꯤ ꯅꯨꯡꯉꯥꯏꯇꯕ꯫ ꯑꯗꯨ ꯀꯃꯥꯏꯅ ꯄꯤ ꯌꯥꯝ ꯇꯥꯔꯒ ꯃꯌꯥꯝꯅ ꯗ꯭ꯔꯥꯏ ꯑꯥꯏ ꯑꯣꯏꯔꯦ ꯍꯥꯏꯔꯤꯅꯣ? ꯁꯤꯃꯁꯨ ꯍꯪꯉꯛꯄ ꯌꯥꯏ꯫ ꯑꯗꯨꯕꯨ ꯗ꯭ꯔꯥꯏ ꯑꯥꯏꯁꯤꯗꯗꯤ ꯑꯩꯈꯣꯏꯅ ꯈ꯭ꯋꯥꯏ ꯐꯥꯔꯁꯇ ꯑꯩꯈꯣꯏ ꯈꯪꯕꯤꯒꯗꯕꯁꯦ ꯄꯤꯒꯤ ꯀ꯭ꯋꯥꯂꯤꯇꯤꯁꯦ ꯍꯟꯊꯔꯛꯄ, ꯉꯁꯥꯏꯒꯤ ꯀꯝꯄꯣꯅꯦꯟꯁꯤꯡꯗꯨ ꯃꯥꯒꯤ ꯁꯣꯏꯔꯛꯄ, ꯑꯗꯨꯗꯒꯤ ꯑꯍꯥꯟꯕ ꯇꯧꯔꯛꯏ꯫ ꯑꯗꯨꯅ ꯈ꯭ꯋꯥꯏ ꯐꯥꯔꯁꯇ ꯏꯔꯤꯇꯦꯁꯟ ꯂꯥꯛꯀꯅꯤ, ꯈꯔ ꯈꯔ ꯄꯟꯕ ꯈꯣꯠꯄ, ꯑꯗꯒꯤ ꯄꯤ ꯌꯥꯝ ꯇꯥꯕ ꯂꯥꯛꯀꯅꯤ, ꯃꯤꯠꯁꯦ ꯍꯥꯀꯠꯆꯕꯁꯨ ꯃꯥꯜꯂꯛꯀꯅꯤ꯫ ꯑꯗꯨ ꯊꯑꯣꯏꯅ ꯍꯥꯀꯠꯆꯕ꯭ꯔꯥ ꯍꯥꯏꯁꯨ ꯍꯥꯀꯠꯆꯕꯁꯨ ꯅꯠꯇꯕ, ꯑꯗꯒꯤ ꯁꯨꯝ ꯍꯦꯟꯖꯜꯂꯛꯑꯀꯥꯟꯗ ꯃꯤꯠꯁꯦ ꯊꯨꯞꯄ ꯁꯥꯕ, ꯃꯤꯠꯁꯦ ꯏꯀꯪ ꯀꯪꯕꯣꯏ ꯇꯧꯔꯛꯄ, ꯑꯗꯨꯅ ꯄꯤꯒꯤ ꯆꯥꯡꯁꯤꯁꯨ ꯅꯦꯝꯃꯛꯑꯀꯥꯟꯗ ꯑꯗꯨꯃꯥꯏꯅ ꯐꯥꯎꯔꯛꯀꯅꯤ꯫ ꯑꯗꯒꯤ ꯉꯥꯏꯍꯥꯛꯇꯪ ꯐꯣꯟ ꯌꯦꯡꯉꯨꯔꯒ ꯃꯤꯠꯁꯦ ꯍꯦꯛꯇ ꯊꯨꯞꯇꯅ ꯁꯥꯗꯅ ꯍꯦꯛꯇ ꯅꯨꯡꯉꯥꯏꯇꯕ, ꯁꯨꯃꯥꯏꯅ ꯁꯨꯝ ꯇꯞꯅ ꯐꯥꯎꯔꯛꯀꯅꯤ꯫ ꯑꯗꯒꯤ ꯑꯃꯨꯛ ꯅꯨꯡꯁꯥ ꯃꯉꯥꯜꯗ ꯃꯤꯠꯁꯦ ꯄꯥꯡꯕ ꯉꯝꯃꯛꯇꯕ, ꯍꯦꯛꯇ ꯃꯤꯠꯁꯦ ꯌꯥꯝ ꯊꯛꯀꯠꯇꯅ ꯄꯥꯡꯕ ꯉꯝꯃꯛꯇꯕ, ꯁꯨꯃꯥꯏꯅ ꯐꯥꯎꯕꯁꯨ ꯈꯔ ꯁꯨꯝ ꯍꯦꯟꯖꯜꯂꯛꯑꯀꯥꯟꯗ, ꯀꯥꯏꯅꯊꯪꯗꯗꯤ ꯃꯤꯠꯁꯦ ꯆꯤꯛꯄ ꯅꯥꯕ ꯐꯥꯎ ꯐꯥꯎꯔꯛꯄ ꯌꯥꯏ꯫ ꯑꯗꯒꯤ ꯃꯤꯠꯁꯦ ꯍꯦꯛ ꯁꯨꯡꯄꯥꯡ ꯄꯥꯡꯅꯤꯡꯉꯛꯇꯕ, ꯃꯤꯠꯁꯦ ꯎꯏꯁꯜꯂ ꯂꯩꯕ ꯅꯨꯡꯉꯥꯏꯕ ꯌꯥꯝꯅ ꯁꯥꯊꯤꯔꯀꯥꯟꯗ꯫ ꯑꯗ ꯁꯤꯗ ꯍꯦꯟꯅ ꯁꯥꯊꯤꯔꯀꯥꯟꯗꯗꯤ ꯃꯤꯠꯇ ꯑꯩꯈꯣꯏꯒꯤ ꯏꯄꯤꯊꯦꯂꯤꯌꯦꯜ ꯗꯤꯐꯦꯛ ꯍꯥꯏꯗꯅ ꯑꯩꯈꯣꯏꯒꯤ ꯃꯤꯠ ꯅꯍꯥꯁꯤꯗ ꯃꯥꯒꯤ ꯃꯊꯛ ꯊꯪꯕ ꯀꯨꯔꯕꯥꯟ ꯍꯥꯏꯒꯗ꯭ꯔꯥ, ꯃꯊꯛ ꯊꯪꯕ ꯂꯦꯌꯔꯁꯤ ꯑꯩꯈꯣꯏꯅ ꯆꯥꯊꯠꯂꯛꯄ, ꯁꯤꯐꯥꯎ ꯇꯧꯕ ꯌꯥꯏ꯫ ꯑꯗꯨ ꯌꯧꯔꯀꯥꯟꯗꯗꯤ ꯃꯤꯠꯁꯦ ꯅꯥꯕ, ꯆꯤꯛꯄ ꯑꯗꯨꯐꯥꯎ ꯐꯥꯎꯔꯛꯄ ꯌꯥꯏ, ꯗ꯭ꯔꯥꯏ ꯑꯥꯏꯁꯤꯅ꯫ ꯑꯗꯨꯅ ꯁꯨꯃꯥꯏꯅ ꯏꯍꯥꯟ ꯍꯥꯟꯕꯗ ꯑꯩꯈꯣꯏꯅ ꯗꯣꯛꯇꯔ ꯀꯟꯁꯜ ꯇꯧꯕꯁꯤ ꯑꯩꯈꯣꯏꯅ ꯃꯤꯠꯁꯦ ꯄꯤ ꯌꯥꯝ ꯇꯥꯔꯦ, ꯑꯗꯒꯤ ꯃꯤꯠꯁꯦ ꯀ꯭ꯔꯦꯡ ꯀ꯭ꯔꯦꯡ ꯂꯥꯎꯏ ꯈꯣꯠꯂꯤ, ꯁꯨꯃꯥꯏꯅ ꯍꯦꯛ ꯐꯥꯎꯔꯛꯄꯗꯒꯤ ꯑꯗꯨꯝ ꯌꯦꯡꯕ ꯍꯧꯕ ꯌꯥꯔꯦ꯫ ꯑꯗꯨ ꯏꯁꯥꯅꯁꯨ ꯑꯩꯈꯣꯏꯅ ꯑꯀꯨꯞꯄ ꯊꯕꯛ ꯌꯥꯝ ꯇꯧꯕ ꯃꯤ ꯑꯣꯏꯕꯤꯔꯒꯗꯤ, ꯈꯨꯗꯝ ꯑꯣꯏꯅ ꯍꯥꯏꯔꯕꯗ ꯐꯤ ꯁꯥꯕꯕꯨ ꯑꯣꯏꯔꯣ, ꯁꯅꯥ ꯁꯥꯕꯕꯨ ꯑꯣꯏꯔꯣ, ꯑꯗꯒꯤ ꯃꯣꯕꯥꯏꯜꯁꯤ ꯀꯨꯏꯅ ꯌꯦꯡꯕ, ꯒꯦꯝ ꯁꯥꯟꯅꯕ ꯃꯤ ꯑꯃ ꯑꯣꯏꯔꯣ, ꯁꯨꯃꯥꯏꯅ ꯐꯥꯎꯕ ꯍꯧꯔꯛꯑꯒꯗꯤ ꯉꯜꯂꯤꯉꯩꯗ ꯑꯗꯨꯝ ꯂꯥꯛꯄꯤꯔꯒ ꯂꯥꯏꯌꯦꯡꯊꯣꯛꯄ ꯌꯥꯅꯤ꯫ ꯌꯥꯝ ꯅꯨꯡꯉꯥꯏꯖꯩ ꯗꯥꯛꯇꯔ꯫ ꯃꯈꯥ ꯇꯥꯅ ꯈꯪꯖꯅꯤꯡꯕꯁꯤ ꯑꯩꯈꯣꯏ ꯍꯧꯖꯤꯛꯀꯤ ꯈꯨꯗꯣꯡꯊꯤꯕꯁꯦ, ꯗ꯭ꯔꯥꯏ ꯑꯥꯏꯁꯦ ꯀꯩꯒꯨꯝꯕ ꯈꯨꯗꯣꯡꯆꯥꯗꯕ ꯈꯔꯗꯒꯤ ꯇꯦꯁ ꯇꯧꯕ ꯉꯝꯗꯕꯅꯤ ꯈꯪꯗꯦ, ꯅꯠꯇ꯭ꯔꯒ ꯗꯣꯛꯇꯔꯒꯤ ꯃꯅꯥꯛꯇ ꯆꯠꯄꯗ ꯈꯨꯗꯣꯡꯆꯥꯗꯕꯅꯤ ꯈꯪꯗꯦ, ꯑꯗꯨꯃꯥꯏꯅ ꯇꯧꯗꯅ ꯑꯩꯈꯣꯏꯒꯤ ꯃꯇꯝ ꯈꯔ ꯂꯧꯕꯁꯦ, ꯃꯁꯤꯗꯗꯤ ꯈꯨꯗꯣꯡꯊꯤꯕꯒꯤ ꯆꯥꯡꯁꯦ ꯑꯗꯨꯝ ꯍꯦꯟꯒꯠꯄꯒꯤ ꯆꯥꯡ ꯂꯩꯕ꯭ꯔꯥ? ꯑꯗꯨꯒ ꯀꯔꯝ ꯀꯔꯝꯕ ꯇꯦꯁ ꯃꯈꯜꯒꯨꯝꯕ ꯇꯧꯔꯒꯗꯤ, ꯍꯥꯏꯗꯤ ꯗꯣꯛꯇꯔꯒꯤ ꯃꯅꯥꯛꯇ ꯂꯥꯛꯑꯒ ꯅꯪ ꯗ꯭ꯔꯥꯏ ꯑꯥꯏꯅ ꯅꯥꯔꯦ ꯍꯥꯏꯕꯁꯤ ꯑꯗꯨꯝ ꯍꯦꯛꯇ ꯗꯥꯏꯒꯅꯣꯁ ꯇꯧꯕ ꯉꯝꯕ꯭ꯔꯥ, ꯅꯠꯇ꯭ꯔꯒ ꯇꯦꯁꯅꯆꯤꯡꯕꯁꯤꯡꯁꯨ ꯑꯗꯨꯝ ꯗꯔꯀꯥꯔ ꯂꯩꯕ꯭ꯔꯥ? ꯃꯗꯨꯁꯨ ꯇꯥꯛꯄꯤꯌꯨ꯫ ꯃꯥꯅꯦ, ꯑꯗꯨ ꯂꯥꯏꯅꯥ ꯈꯨꯗꯤꯡꯃꯛ ꯑꯩꯈꯣꯏꯅ ꯊꯦꯡꯅ ꯌꯦꯡꯉꯤꯉꯩ ꯑꯗꯨ ꯍꯦꯟꯖꯤꯟꯕꯒꯤ ꯆꯥꯟꯁ ꯂꯩ꯫ ꯗ꯭ꯔꯥꯏ ꯑꯥꯏꯁꯇꯁꯨ ꯆꯞ ꯃꯥꯟꯅꯩ꯫ ꯑꯗꯨꯒ ꯇꯦꯁ ꯍꯥꯏꯕꯁꯤꯗꯤ ꯑꯩꯈꯣꯏꯅ ꯇꯣꯉꯥꯟꯅ ꯑꯩꯈꯣꯏꯒꯤ ꯂꯦꯕꯣꯔꯦꯇꯣꯔꯤꯗ ꯆꯠꯂꯒ ꯕ꯭ꯂꯗ ꯇꯦꯁ ꯇꯧꯒꯗꯕꯗꯤ ꯅꯠꯇꯦ꯫ ꯑꯩꯈꯣꯏꯒꯤ ꯃꯤꯠꯀꯤ ꯗꯣꯛꯇꯔꯗꯨꯒꯤ ꯀ꯭ꯂꯤꯅꯤꯛꯇ ꯃꯥꯅ ꯇꯦꯁ ꯇꯧꯒꯗꯕꯅꯤ꯫ ꯈꯨꯗꯝ ꯑꯣꯏꯅ ꯍꯥꯏꯔꯕꯗ, ꯑꯩꯈꯣꯏꯅ ꯁꯔꯃꯔ ꯇꯦꯁ ꯍꯥꯏꯗꯅ ꯑꯩꯈꯣꯏꯒꯤ ꯆꯦꯒꯨꯝꯕ ꯑꯃꯅ ꯑꯩꯈꯣꯏꯒꯤ ꯃꯤꯠꯄꯥꯟꯁꯤꯗ ꯊꯝꯃꯒ, ꯄꯤꯗꯨꯅ ꯀꯌꯥꯝ ꯆꯣꯠꯍꯟꯕ ꯉꯝꯃꯤ ꯀꯥꯏꯅ, ꯑꯗꯨꯃꯥꯏꯅ ꯃꯥꯒꯤ ꯄꯤꯒꯤ ꯀꯌꯥꯝ ꯄꯨꯊꯣꯛꯄꯒꯤ ꯆꯥꯡꯗꯣ ꯇꯦꯁ ꯇꯧꯕꯒꯤ, ꯑꯗꯒꯤ ꯑꯩꯈꯣꯏꯅ ꯐ꯭ꯂꯣꯔꯦꯁꯦꯟ ꯁ꯭ꯇꯦꯟ ꯑꯅ ꯑꯁꯪꯕ ꯃꯆꯨ ꯑꯃꯅ ꯃꯤꯠꯁꯦ ꯁꯪꯉꯀꯥꯟꯗ, ꯄꯤꯁꯤꯅ, ꯍꯥꯏꯗꯤ ꯁꯪꯉꯤꯕ ꯃꯆꯨꯗꯨꯅ ꯃꯤꯠꯇ ꯀꯌꯥꯝ ꯀꯨꯏꯅ ꯀꯨꯞꯄ ꯉꯝꯃꯤ, ꯁꯦꯀꯦꯟ 10ꯗꯩ ꯍꯦꯟꯅ ꯀꯨꯞꯄꯒꯗꯤ ꯃꯗꯨ ꯅꯣꯔꯃꯦꯜꯅꯤ ꯀꯥꯏꯅ, ꯁꯦꯀꯦꯟ 5ꯗꯩ ꯍꯟꯊꯅ ꯊꯨꯅ ꯀꯪꯉꯛꯄ ꯍꯥꯏꯇꯥꯔꯦ꯫ ꯑꯗꯨꯃꯥꯏꯅ ꯇꯧꯔꯒꯗꯤ ꯌꯥꯝ ꯗ꯭ꯔꯥꯏ ꯑꯥꯏ ꯑꯣꯏꯔꯦ ꯀꯥꯏꯅ, ꯑꯗꯨꯝꯕ ꯇꯦꯁ ꯃꯆꯥ ꯃꯆꯥ ꯑꯩꯈꯣꯏꯒꯤ ꯗꯣꯛꯇꯔꯒꯤ ꯀ꯭ꯂꯤꯅꯤꯛꯇ, ꯍꯣꯁꯄꯤꯇꯥꯜꯗ ꯑꯇꯣꯞꯄꯗ ꯇꯧꯒꯗꯕ, ꯆꯠꯇ꯭ꯔꯒꯁꯨ ꯌꯥꯕ꯫ ꯑꯇꯣꯞꯄꯗ ꯆꯠꯇꯕꯤꯗ ꯑꯗꯨꯃꯥꯏꯅ ꯇꯦꯁ ꯈꯔ ꯂꯩ꯫ ꯑꯗꯒꯤ ꯉꯁꯥꯏ ꯍꯥꯏꯖꯈꯤꯕ ꯑꯩꯈꯣꯏꯅ ꯒ꯭ꯂꯥꯟ, ꯃꯩꯕꯣꯃꯤꯌꯟ ꯒ꯭ꯂꯥꯟ ꯑꯅ ꯃꯤꯠꯄꯥꯟꯗ ꯌꯥꯎꯔꯤꯕ ꯒ꯭ꯂꯥꯟꯁꯤ, ꯁꯤꯒꯤ ꯇꯦꯁ ꯇꯧꯅꯕ ꯑꯩꯈꯣꯏ ꯃꯩꯕꯣꯒ꯭ꯔꯥꯐꯤ ꯀꯥꯏꯅ, ꯑꯗꯨꯃꯥꯏꯅ ꯇꯦꯁ ꯃꯆꯥ ꯃꯆꯥ ꯈꯔ ꯂꯩ꯫ ꯑꯗꯨꯗꯤ ꯑꯩꯈꯣꯏꯅ ꯀꯩꯅꯣ, ꯑꯩꯈꯣꯏ ꯀ꯭ꯂꯤꯅꯤꯛꯇ, ꯍꯣꯁꯄꯤꯇꯥꯜꯗ ꯇꯦꯁ ꯇꯧꯕꯤꯒꯗꯕꯅꯤ ꯍꯥꯏꯖꯔꯤꯕ꯫ ꯑꯗꯨꯒ ꯑꯇꯩ ꯇꯦꯁꯇꯨꯗꯤ ꯑꯩꯅ ꯉꯁꯥꯏ ꯍꯥꯏꯖꯈ꯭ꯔꯤꯕ ꯑꯩꯈꯣꯏꯒꯤ ꯈꯅꯥꯎꯁꯨ ꯀꯪꯕꯒꯤ ꯂꯥꯏꯅꯥ, ꯖꯣꯒ꯭ꯔꯦꯟꯁ ꯗꯤꯖꯤꯁ ꯀꯥꯏꯅ ꯍꯥꯏꯕ, ꯑꯩꯈꯣꯏꯒꯤ ꯔꯨꯃꯥꯇꯣꯏꯗ ꯑꯥꯔꯊ꯭ꯔꯥꯏꯇꯤꯁ, ꯈꯨ ꯇꯥꯡ ꯆꯤꯛꯄꯒꯁꯨ ꯗ꯭ꯔꯥꯏ ꯑꯥꯏꯒ ꯃꯔꯤ ꯂꯩꯅꯕ ꯌꯥꯏ꯫ ꯅꯠꯇ꯭ꯔꯒꯅ ꯑꯩꯈꯣꯏ ꯊꯥꯏꯔꯣꯏꯗ ꯅꯥꯕ, ꯊꯥꯏꯔꯣꯏꯗ ꯅꯥꯕ ꯃꯤꯁꯨ ꯗ꯭ꯔꯥꯏ ꯑꯥꯏ ꯇꯧꯒꯜꯂꯤ꯫ ꯃꯈꯣꯏꯗꯨꯗꯤ ꯑꯩꯈꯣꯏꯅ ꯗꯣꯛꯇꯔꯗꯨ ꯇꯥꯟꯅꯕꯤꯔꯒ, ꯃꯤꯠꯀꯤ ꯗꯣꯛꯇꯔ ꯑꯃ ꯇꯥꯟꯅꯕꯤꯔꯒ, ꯃꯈꯣꯏꯅ ꯑꯗꯨ ꯂꯥꯏꯅꯥꯗ ꯆꯤꯡꯅꯩ ꯍꯥꯏꯔꯒꯗꯤ, ꯑꯗꯨꯒꯤ ꯇꯦꯁꯁꯤ ꯃꯣꯏꯅ ꯑꯗꯨꯝ ꯃꯔꯤ ꯂꯩꯅꯕ ꯃꯔꯤ ꯂꯩꯅꯔꯒꯗꯤ, ꯑꯗꯨꯁꯨ ꯂꯥꯌꯦꯡꯕ ꯗꯔꯀꯥꯔ ꯂꯩ ꯍꯥꯏꯕ꯫ ꯂꯥꯌꯦꯡꯕ ꯗꯔꯀꯥꯔ ꯂꯩ꯫ ꯍꯥꯏꯗꯤ ꯊꯥꯏꯔꯣꯏꯗ ꯑꯣꯏꯔꯣ, ꯔꯨꯃꯥꯇꯣꯏꯗ ꯑꯥꯔꯊ꯭ꯔꯥꯏꯇꯤꯁꯄꯨ ꯑꯣꯏꯔꯣ, ꯑꯗꯨ ꯂꯣꯏꯅꯅ ꯗ꯭ꯔꯥꯏ ꯑꯥꯏꯁꯤꯁꯨ ꯂꯥꯌꯦꯡꯕ ꯗꯔꯀꯥꯔ ꯂꯩ꯫ ꯃꯥꯅꯦ, ꯃꯥꯅꯦ꯫ ꯑꯗꯨꯅ ꯃꯔꯝ ꯑꯣꯏꯔꯒꯗꯤ ꯑꯗꯨꯁꯨ ꯂꯥꯌꯦꯡꯊꯣꯛꯑꯒ, ꯀꯝꯕꯥꯏꯟ ꯇ꯭ꯔꯤꯠꯃꯦꯟ ꯍꯥꯏꯇꯥꯔꯦ, ꯑꯗꯨ ꯇꯧꯔꯀꯥꯟꯗꯗꯤ ꯑꯩꯈꯣꯏꯒꯤ ꯃꯤꯠ ꯀꯪꯕꯒꯤꯁꯦ ꯑꯗꯨꯝ ꯂꯥꯌꯦꯡꯕ ꯉꯝꯅꯤ ꯍꯥꯏꯖꯔꯤꯕ꯫ ꯌꯥꯝ ꯅꯨꯡꯉꯥꯏꯖꯩ ꯗꯥꯛꯇꯔ꯫ ꯑꯩꯈꯣꯏꯒꯤ ꯀꯔꯤꯒꯨꯝꯕ ꯗ꯭ꯔꯥꯏ ꯑꯥꯏꯁꯤꯅ ꯅꯥꯈ꯭ꯔꯕꯗꯤ, ꯑꯩꯈꯣꯏ ꯃꯁꯤ ꯇ꯭ꯔꯤꯠꯃꯦꯟꯁꯤ ꯃꯁꯤꯗꯤ ꯑꯗꯨꯝ ꯐꯖꯅ ꯑꯩꯈꯣꯏ ꯑꯗꯨꯝ ꯂꯥꯌꯦꯡꯕꯅ ꯐꯕ ꯉꯝꯕ꯭ꯔꯥ, ꯅꯠꯇ꯭ꯔꯒ ꯃꯁꯤ ꯄꯨꯟꯁꯤ ꯆꯨꯞꯄꯒꯤ ꯀꯣꯟꯅꯕ ꯑꯅꯥꯕ ꯑꯣꯏꯕ꯭ꯔꯥ? ꯃꯥꯒꯤ ꯉꯁꯥꯏ ꯀꯣꯖꯦꯇꯤꯚ ꯐꯦꯛꯇꯔꯁꯤꯡꯗꯣ ꯑꯗꯨ ꯇꯣꯛꯑꯒ, ꯑꯗꯨ ꯌꯥꯎꯗꯅ, ꯍꯥꯏꯗꯤ ꯑꯣꯀꯨꯄꯦꯁꯟꯕꯨ ꯑꯣꯏꯔꯣ, ꯃꯣꯕꯥꯏꯜꯕꯨ ꯑꯣꯏꯔꯣ, ꯅꯠꯇ꯭ꯔꯒ ꯀꯝꯄ꯭ꯌꯨꯇꯔꯕꯨ ꯑꯣꯏꯔꯣ, ꯑꯗꯨꯝꯕꯗ ꯌꯥꯝ ꯑꯦꯛꯁꯄꯣꯖ ꯇꯧꯗ꯭ꯔꯀꯥꯟꯗ ꯃꯊꯟꯇ ꯑꯗꯨꯝ ꯐꯖꯔꯛꯀꯗ꯭ꯔꯥ, ꯅꯠꯇ꯭ꯔꯒ ꯇ꯭ꯔꯤꯠꯃꯦꯟꯅ ꯑꯗꯨꯝ ꯃꯁꯤ ꯃꯊꯧ ꯇꯥꯕ꯭ꯔꯥ? ꯀꯃꯥꯏꯅ ꯇꯧꯏ ꯃꯁꯤꯗꯤ, ꯍꯤꯗꯥꯛ ꯂꯥꯡꯊꯛꯀꯤ ꯀꯔꯤꯒꯤ? ꯌꯥꯝ ꯐꯖꯕ ꯀꯣꯏꯁꯟꯅꯤ ꯍꯥꯏꯖꯒꯦ꯫ ꯑꯩꯈꯣꯏꯒꯤ ꯂꯥꯏꯅꯥ ꯑꯇꯩꯒꯨꯝꯅ ꯃꯁꯤꯁꯨ, ꯍꯟꯖꯟ ꯍꯟꯖꯟꯅꯗꯤ ꯍꯥꯏꯖꯔꯦ, ꯂꯥꯏꯅꯥ ꯑꯇꯩꯒꯨꯝꯅ ꯃꯁꯤꯁꯨ ꯌꯥꯝꯅ ꯍꯦꯟꯖꯟꯈ꯭ꯔꯒꯗꯤ ꯏꯔꯤꯚꯔꯁꯤꯕꯜ ꯁ꯭ꯇꯦꯖ, ꯑꯃꯨꯛ ꯍꯟꯅ ꯐꯕ ꯉꯝꯃꯣꯏꯗꯕ, ꯍꯥꯏꯗꯤ ꯑꯥꯏ ꯗ꯭ꯔꯣꯞꯇ ꯗꯤꯄꯦꯟꯗꯦꯟ ꯑꯣꯏꯕ ꯁ꯭ꯇꯦꯖ ꯐꯥꯎ ꯍꯦꯟꯖꯟꯈ꯭ꯔꯒꯗꯤ ꯄꯨꯟꯁꯤ ꯆꯨꯞꯄ ꯑꯥꯏ ꯗ꯭ꯔꯣꯞꯇ ꯗꯤꯄꯦꯟꯗꯦꯟ ꯑꯣꯏꯅꯤ꯫ ꯁꯤꯃꯒ ꯍꯥꯏꯖꯒꯦ꯫ ꯀꯩꯒꯤꯅꯣꯗ ꯃꯥꯒꯤ ꯑꯩꯅ ꯉꯁꯥꯏ ꯍꯥꯏꯖꯈꯤꯕ ꯃꯤꯠꯀꯤ ꯒ꯭ꯂꯥꯟꯗꯨꯗ, ꯃꯤꯠꯀꯤ ꯃꯦꯕꯣꯃꯤꯌꯟ ꯒ꯭ꯂꯥꯟꯗꯨꯗ ꯄꯨꯔꯥ ꯐꯨꯟꯖꯟꯈꯤꯗꯅ, ꯄꯨꯔꯥ ꯇꯣꯇꯦꯜ ꯒ꯭ꯂꯥꯟꯁꯤꯡꯁꯦ ꯂꯣꯏꯅꯃꯛ ꯃꯨꯠꯈꯤꯕ ꯌꯥꯎꯋꯦ꯫ ꯑꯗꯨꯃꯥꯏꯅ ꯃꯨꯠꯈꯤ ꯇꯥꯔꯒꯗꯤ ꯃꯥꯒꯤ ꯑꯣꯏꯜ ꯄ꯭ꯔꯗꯛꯁꯟꯗꯣ ꯄꯨꯔꯥ ꯇꯣꯛꯈꯤꯗꯅ ꯃꯥꯁꯦ ꯄꯨꯟꯁꯤ ꯆꯨꯞꯄ ꯑꯩꯈꯣꯏꯒꯤ ꯑꯥꯏ ꯗ꯭ꯔꯣꯞꯅ ꯁꯄ꯭ꯂꯤꯃꯦꯟ ꯇꯧꯔꯒ, ꯑꯗꯨ ꯃꯤꯠꯄꯨꯗꯤ ꯅꯨꯡꯉꯥꯏꯍꯟꯕ ꯉꯝꯅꯤ, ꯑꯗꯨ ꯑꯣꯏꯇꯥꯔꯁꯨ ꯑꯥꯏ ꯗ꯭ꯔꯣꯞꯇꯣ ꯑꯗꯨꯝ ꯄꯨꯟꯁꯤ ꯆꯨꯞꯄ ꯍꯥꯞꯄꯒꯤ ꯁ꯭ꯇꯦꯖ ꯌꯧꯈꯤꯕ ꯌꯥꯏ꯫ ꯑꯗꯨꯏꯁꯨ ꯃꯊꯛꯇ ꯑꯩꯈꯣꯏꯒꯤ ꯉꯁꯥꯏꯒꯤ ꯖꯣꯒ꯭ꯔꯦꯟꯁ ꯗꯤꯖꯤꯁ ꯀꯥꯏꯅ ꯍꯥꯏꯖꯕ ꯑꯩꯈꯣꯏ ꯏꯁꯥꯒꯤ ꯑꯅꯥꯕ ꯂꯩꯕ, ꯑꯩꯈꯣꯏꯒꯤ ꯃꯁꯥꯒꯤ ꯑꯣꯏꯅ ꯐ꯭ꯂꯨꯏꯗ ꯍꯥꯏꯇꯥꯔꯦ, ꯇꯤꯟꯕꯨ ꯑꯣꯏꯔꯣ ꯅꯠꯇ꯭ꯔꯒꯅ ꯑꯩꯈꯣꯏꯒꯤ ꯃꯤꯠꯀꯤ ꯄꯤꯕꯨ ꯑꯣꯏꯔꯣ, ꯃꯁꯥꯒꯤ ꯑꯣꯏꯅ ꯄ꯭ꯔꯗꯛꯁꯟꯁꯦ ꯍꯟꯊꯔꯛꯄ, ꯁꯤꯒꯤ ꯂꯥꯏꯅꯥꯁꯤꯗꯁꯨ ꯑꯩꯈꯣꯏꯅ ꯀꯩꯅꯣ ꯄꯨꯟꯁꯤ ꯆꯨꯞꯄꯒꯤ ꯑꯗꯨꯝ ꯍꯥꯞꯀꯅꯤ, ꯀꯩꯅꯣ ꯃꯁꯥꯒꯤ ꯍꯟꯊꯈ꯭ꯔꯕꯅꯤꯅ꯫ ꯑꯗꯨꯒ ꯑꯩꯈꯣꯏꯅ ꯏꯅꯤꯁꯤꯌꯦꯜ ꯁ꯭ꯇꯦꯖ ꯑꯗꯒꯤ ꯃꯣꯗꯔꯦꯠ ꯁ꯭ꯇꯦꯖ ꯐꯥꯎꯗꯗꯤ ꯑꯩꯈꯣꯏꯅ ꯁꯤꯗ ꯂꯥꯏꯌꯦꯡꯕꯤꯍꯧꯔꯒꯗꯤ ꯑꯩꯈꯣꯏꯅ ꯐꯖꯅ ꯐꯕ ꯉꯝꯃꯤ꯫ ꯃꯁꯤ ꯂꯥꯏꯌꯦꯡꯁꯤ ꯌꯥꯝꯅ ꯍꯧꯖꯤꯛ ꯃꯇꯝꯗꯗꯤ ꯑꯦꯗꯚꯥꯟꯁ ꯑꯣꯏꯁꯜꯂꯛꯑꯦ꯫ ꯍꯧꯖꯤꯛ ꯑꯦꯗꯚꯥꯟꯁ ꯑꯣꯏꯔꯕꯅꯤꯅ ꯑꯩꯈꯣꯏꯅ ꯄꯨꯔꯥ ꯐꯍꯜꯂꯒ, ꯑꯗꯒꯤ ꯑꯩꯈꯣꯏꯒꯤ ꯄ꯭ꯔꯣꯄꯔ ꯑꯩꯈꯣꯏꯅ ꯑꯦꯗꯚꯥꯏꯁ ꯐꯖꯅ ꯏꯟꯕꯤꯔꯒꯗꯤ ꯃꯁꯤ ꯑꯥꯏ ꯗ꯭ꯔꯣꯞ ꯐꯥꯎ ꯇꯣꯛꯑꯒ ꯃꯤꯠꯁꯦ ꯑꯗꯨꯝ ꯅꯨꯡꯉꯥꯏꯅ ꯑꯩꯈꯣꯏ ꯊꯕꯛ ꯇꯧꯕ ꯑꯗꯨꯝ ꯌꯥꯅꯤ꯫ ꯁꯤꯝꯇꯪ ꯍꯥꯏꯖꯒꯦ꯫ ꯗꯣꯛꯇꯔ, ꯑꯩꯈꯣꯏ ꯍꯟꯗꯛꯀꯤ ꯋꯥꯔꯜ ꯁꯥꯏꯠ ꯗꯦꯒ ꯃꯔꯤ ꯂꯩꯅꯅ ꯊꯤꯝꯗ ꯇꯥꯛꯄꯤꯈꯤꯕ "Love Your Eyes at Work" ꯍꯥꯏꯕ ꯊꯤꯝꯁꯤꯒꯁꯨ ꯃꯔꯤ ꯂꯩꯅꯅ ꯍꯧꯖꯤꯛꯀꯤ ꯗ꯭ꯔꯥꯏ ꯑꯥꯏ ꯗꯤꯖꯤꯖꯁꯦ, ꯍꯣꯏ꯫ ꯃꯁꯤ ꯃꯃꯥꯡꯗ ꯗꯣꯛꯇꯔꯅ ꯍꯧꯖꯤꯛ ꯇ꯭ꯔꯤꯠꯃꯦꯟꯒꯤ ꯃꯇꯥꯡ ꯈꯤꯇꯪ ꯄꯟꯕꯤꯕꯗꯨꯒ ꯃꯔꯤ ꯂꯩꯅꯅ ꯍꯥꯏꯖꯕ ꯇꯥꯔꯦ꯫ ꯍꯣꯏ꯫ ꯃꯁꯤ ꯄꯥꯛ ꯁꯟꯅ ꯑꯦꯋꯥꯔꯅꯦꯁ ꯇꯧꯕ ꯗꯔꯀꯥꯔ ꯂꯩ ꯍꯥꯏꯅ ꯈꯟꯕꯤꯕ꯭ꯔꯥ? ꯅꯠꯇ꯭ꯔꯒꯅ ꯑꯗꯨꯝ ꯉꯁꯥꯏ ꯃꯁꯤꯡꯕꯨꯗꯤ ꯃꯅꯤꯄꯨꯔꯒꯤ ꯑꯣꯏꯕ ꯆꯞ ꯆꯥꯕ ꯈꯪꯗ꯭ꯔꯤ ꯍꯥꯏꯕ ꯋꯥꯐꯝ ꯑꯃ ꯊꯝꯕꯤꯈ꯭ꯔꯦ꯫ ꯍꯣꯏ꯫ ꯑꯗꯣ ꯍꯧꯖꯤꯛꯀꯤ ꯄꯨꯟꯁꯤ ꯆꯨꯞꯄ ꯀꯣꯟꯅꯕ ꯑꯅꯥꯕꯒꯤ ꯋꯥꯐꯝ, ꯑꯅꯥꯕ ꯑꯃ ꯑꯣꯏꯕꯒꯤ ꯋꯥꯐꯝ ꯂꯥꯛꯄꯅꯤꯅ, ꯍꯣꯏ꯫ ꯃꯁꯤ ꯑꯦꯋꯥꯔꯅꯦꯁ ꯇꯧꯕ, ꯉꯟꯅ ꯂꯥꯌꯦꯡꯅꯕ, ꯑꯗꯨꯒ ꯗ꯭ꯔꯥꯏ ꯑꯥꯏꯒꯤ ꯆꯞ ꯆꯥꯕ ꯃꯥꯒꯤ ꯁꯨꯝꯕ ꯁꯤꯝꯇꯣꯝ ꯂꯥꯏꯑꯣꯡ ꯁꯨꯝꯕ ꯂꯥꯛꯑꯒꯗꯤ ꯉꯟꯅ ꯗꯣꯛꯇꯔ ꯇꯥꯟꯅꯕ ꯈꯣꯠꯄ ꯃꯊꯧ ꯇꯥꯏ ꯍꯥꯏꯕꯅꯆꯤꯡꯕꯁꯤ, ꯃꯁꯤꯒꯤ ꯑꯦꯋꯥꯔꯅꯦꯁꯁꯤ ꯃꯁꯤ ꯄꯤꯕꯤꯕ ꯗꯔꯀꯥꯔ ꯂꯩꯕ꯭ꯔꯥ, ꯅꯠꯇ꯭ꯔꯒ ꯍꯥꯟꯅ ꯄꯤꯈꯤꯕꯗꯤ ꯂꯩꯕ꯭ꯔꯥ? ꯃꯁꯤꯕꯨ ꯒꯣꯔꯃꯦꯟꯅ ꯀꯔꯤ? ꯍꯧꯖꯤꯛ ꯃꯇꯝꯗ ꯌꯥꯝꯅ ꯍꯦꯟꯒꯠꯂꯛꯂꯤꯕ ꯑꯩꯈꯣꯏꯒꯤ ꯃꯣꯕꯥꯏꯜ ꯁꯤꯖꯤꯟꯅꯕ ꯍꯦꯜꯂꯛꯄ, ꯑꯗꯒꯤ ꯑꯩꯈꯣꯏꯒꯤ ꯃꯤꯠꯀꯤ ꯊꯕꯛ ꯇꯧꯕꯒꯤ ꯆꯥꯡꯁꯦ ꯌꯥꯝ ꯍꯦꯟꯒꯠꯂꯛꯄꯅꯤꯅ, ꯃꯁꯤꯒꯤ ꯂꯥꯏꯅꯥꯁꯤ, ꯗ꯭ꯔꯥꯏ ꯑꯥꯏ ꯗꯤꯖꯤꯁ ꯍꯥꯏꯁꯦ ꯃꯁꯤꯡ ꯌꯥꯝ ꯍꯦꯟꯒꯠꯂꯛꯑꯦ꯫ ꯍꯦꯟꯒꯠꯂꯛꯄꯒꯤ ꯃꯇꯨꯡ ꯏꯟꯅ ꯃꯥꯅ ꯃꯤꯑꯣꯏꯕ ꯑꯃꯒꯤ ꯄꯨꯟꯁꯤꯗ ꯑꯁꯣꯛꯄ ꯐꯥꯎꯕ ꯌꯥꯝ ꯄꯤꯕ ꯍꯧꯔꯛꯑꯦ꯫ ꯍꯥꯏꯕꯗꯤ ꯑꯩꯈꯣꯏꯅ ꯃꯤꯠꯁꯤ ꯌꯥꯝ ꯅꯨꯡꯉꯥꯏꯇ꯭ꯔꯒꯗꯤ, ꯃꯤꯠꯁꯦ ꯄꯥꯡꯕ ꯅꯨꯡꯉꯥꯏꯇ꯭ꯔꯒꯗꯤ, ꯃꯤꯠꯁꯦ ꯈꯤꯇꯪ ꯄꯨꯡꯈꯥꯏ ꯑꯃ ꯑꯩꯈꯣꯏꯅ ꯊꯕꯛ ꯇꯧꯕ ꯍꯧꯔꯀꯥꯟꯗ ꯄꯨꯡꯈꯥꯏ ꯃꯅꯨꯡꯗ ꯃꯤꯠꯁꯦ ꯄꯥꯡꯕ ꯅꯨꯡꯉꯥꯏꯇ꯭ꯔꯕ, ꯁꯥꯕ ꯊꯨꯞꯄ ꯇꯧꯔꯛꯑꯕ, ꯑꯗꯨ ꯑꯣꯏꯇꯥꯔꯗꯤ ꯑꯩꯈꯣꯏ ꯊꯕꯛꯇꯣ ꯀꯃꯥꯏꯅ ꯇꯧꯅꯤ? ꯑꯩꯈꯣꯏꯅ ꯁꯅꯥ ꯁꯥꯕ ꯍꯥꯏꯔꯣ, ꯑꯩꯈꯣꯏꯅ ꯈꯨꯗꯝ ꯑꯣꯏꯅ ꯍꯥꯏꯔꯕꯗ ꯑꯩ ꯑꯣꯖꯥ ꯑꯃꯅ ꯂꯥꯏꯔꯤꯛꯁꯦ ꯄꯨꯡꯈꯥꯏ ꯑꯃꯗꯒꯤ ꯍꯦꯟꯅ ꯄꯥ ꯉꯝꯃꯛꯇ꯭ꯔꯒꯗꯤ ꯃꯥꯒꯤ ꯁꯥꯇ꯭ꯔꯗ ꯇꯥꯛꯄ ꯉꯝꯃꯛꯇꯕ, ꯁꯨꯝꯕ ꯀꯦꯁꯁꯦ ꯌꯥꯝ ꯊꯦꯡꯅꯔꯦ꯫ ꯑꯗꯨꯅ ꯑꯣꯖꯥ ꯑꯃꯅꯗꯤ ꯃꯥ ꯚꯣꯂꯨꯟꯇꯔꯤ ꯔꯤꯇꯥꯌꯔꯃꯦꯟ ꯂꯧꯖꯔꯒꯦꯕꯨ ꯍꯥꯏꯕ ꯌꯥꯎꯔꯛꯑꯦ꯫ ꯍꯣꯏ꯫ ꯀꯩꯒꯤꯅꯣꯗ ꯃꯥꯁꯦ ꯑꯉꯥꯡ ꯂꯥꯏꯔꯤꯛ ꯇꯥꯛꯄ ꯉꯝꯃꯛꯇꯕ, ꯍꯥꯏꯗꯤ ꯑꯉꯥꯡ ꯂꯥꯏꯔꯤꯛ ꯇꯥꯛꯄ ꯍꯥꯏꯁꯦ ꯄꯥꯔꯒ ꯇꯥꯛꯇꯣꯔꯤꯅꯤ꯫ ꯇꯥꯛꯀꯗꯧꯕꯅꯤ꯫ ꯑꯗꯨ ꯉꯝꯃꯛꯇꯕꯗꯒꯤ ꯁꯨꯃꯥꯏꯅ ꯇꯧꯗꯅ ꯃꯥꯒꯤ ꯃꯤ ꯑꯇꯩ ꯄ꯭ꯔꯣꯐꯦꯁꯟ ꯑꯇꯩꯗꯁꯨ ꯃꯥꯒꯤ ꯊꯕꯛꯇꯨ ꯇꯧꯕ ꯉꯝꯃꯛꯇꯕ, ꯃꯤꯠꯁꯦ ꯅꯨꯡꯉꯥꯏꯇꯕ ꯍꯦꯟꯃꯟꯈꯤꯗꯅ, ꯃꯤꯠ ꯌꯥꯎꯗ꯭ꯔꯒꯗꯤ ꯇꯧꯕ ꯌꯥꯗꯕ ꯊꯕꯛ ꯃꯌꯥꯝ ꯂꯩꯕꯅꯤꯅ꯫ ꯑꯗꯨꯅ, ꯑꯗꯨꯒ ꯑꯩꯅ ꯉꯁꯥꯏꯁꯨ ꯍꯥꯏꯖꯈꯤꯕ, ꯃꯁꯤ ꯏꯔꯤꯚꯔꯁꯤꯕꯜ ꯁ꯭ꯇꯦꯖꯇ, ꯑꯦꯗꯚꯥꯟꯁ ꯁ꯭ꯇꯦꯖꯇ ꯆꯪꯈ꯭ꯔꯒꯗꯤ ꯃꯁꯤ ꯂꯥꯌꯦꯡꯕ ꯌꯥꯝꯅ ꯋꯥꯕ ꯂꯥꯏꯅꯥ ꯑꯃ ꯑꯣꯏꯕꯅꯤꯅ, ꯃꯁꯤ ꯉꯟꯅ ꯂꯥꯌꯦꯡꯊꯣꯛꯍꯧꯕ, ꯑꯗꯨꯒ ꯂꯥꯌꯦꯡꯊꯣꯛꯍꯧꯕ ꯗꯔꯀꯥꯔ ꯂꯩ꯫ ꯑꯗꯨꯒ ꯃꯌꯥꯝꯅ ꯉꯟꯅ ꯂꯥꯌꯦꯡꯊꯣꯛꯄ ꯍꯥꯏꯁꯦ, ꯑꯩꯈꯣꯏꯒꯤꯗꯤ, ꯑꯩꯈꯣꯏ ꯃꯅꯤꯄꯨꯔ ꯍꯥꯏꯒꯗ꯭ꯔꯥ, ꯏꯟꯗꯤꯌꯥꯒꯤ ꯑꯣꯏꯅꯗꯤ ꯑꯩꯈꯣꯏ ꯃꯤꯠꯁꯦ, ꯃꯤꯠ ꯑꯣꯏꯒꯦꯔꯥ ꯍꯛꯆꯥꯡ ꯑꯣꯏꯒꯦꯔꯥ, ꯗꯣꯝ ꯇꯨꯗ꯭ꯔꯤꯉꯩ, ꯄꯨꯔꯥ ꯌꯥꯗ꯭ꯔꯤꯉꯩ ꯑꯗꯨꯝ ꯁꯤꯖꯤꯟꯅ ꯂꯩꯕ꯫ ꯗꯣꯛꯇꯔ ꯃꯅꯥꯛꯁꯦ ꯍꯦꯛ ꯌꯥꯔꯤꯐꯥꯎ ꯆꯠꯇꯕꯤ, ꯁꯤꯒꯤ ꯐꯤꯕꯝꯗ ꯂꯩ꯫ ꯑꯗꯨ ꯁꯤ ꯃꯌꯥꯝꯗ ꯈꯪꯍꯟꯕ ꯑꯃꯗꯤ ꯌꯥꯝ ꯗꯔꯀꯥꯔ ꯂꯩꯔꯦ ꯍꯧꯖꯤꯛ ꯃꯇꯝꯁꯤꯗ꯫ ꯑꯦꯋꯥꯔꯅꯦꯁ ꯍꯥꯏꯗꯤ ꯁꯨꯃꯥꯏꯅ ꯃꯤꯠ ꯀꯪꯕ ꯍꯥꯏꯁꯤ ꯁꯨꯃꯥꯏꯅ ꯍꯦꯟꯖꯟꯈ꯭ꯔꯒꯗꯤ ꯍꯌꯦꯡ ꯂꯥꯌꯦꯡꯕꯗꯁꯨ ꯌꯥꯝ ꯋꯥꯏꯀꯣ꯫ ꯑꯗꯨ ꯑꯣꯏ ꯇꯥꯔꯗꯤ ꯉꯜꯂꯤꯉꯩꯗ ꯂꯥꯌꯦꯡꯊꯣꯛꯍꯧꯁꯤ꯫ ꯑꯗꯨ ꯉꯟꯅ ꯂꯥꯌꯦꯡꯊꯣꯛꯑꯒꯗꯤ ꯊꯨꯅꯁꯨ ꯐꯅꯤ, ꯑꯗꯨꯒ ꯄꯨꯔꯥ ꯐꯕꯁꯨ ꯉꯝꯒꯅꯤ ꯍꯥꯏꯕ ꯄꯣꯠꯁꯤꯃ ꯃꯌꯥꯝꯁꯤꯗ ꯑꯦꯋꯦꯔꯅꯦꯁ ꯄꯤꯕ ꯑꯃ ꯌꯥꯝ ꯗꯔꯀꯥꯔ ꯂꯩ ꯍꯥꯏꯅ ꯑꯩ ꯊꯝꯖꯒꯦ꯫ ꯃꯈꯥ ꯇꯥꯅ ꯈꯪꯖꯅꯤꯡꯕꯁꯤ ꯗꯣꯛꯇꯔ, ꯃꯤꯑꯣꯏꯕꯒꯤ ꯃꯥꯒꯤ ꯁꯤꯟꯐꯝ ꯑꯃ ꯑꯣꯏꯅ ꯁꯦ ꯁꯅꯥ ꯁꯥꯕꯕꯨ ꯑꯣꯏꯔꯣ, ꯐꯤ ꯁꯥꯕꯕꯨ ꯑꯣꯏꯔꯣ, ꯐꯤ ꯂꯣꯟꯕꯕꯨ ꯑꯣꯏꯔꯣ, ꯅꯠꯇ꯭ꯔꯒꯅ ꯑꯩꯈꯣꯏꯒꯤ ꯑꯣꯟꯂꯥꯏꯟꯗ ꯀꯩꯗ ꯑꯩꯈꯣꯏ ꯀꯝꯄ꯭ꯌꯨꯇꯔꯗ ꯊꯕꯛ ꯁꯨꯕ ꯁꯨꯝꯕꯕꯨ ꯑꯣꯏꯔꯣ, ꯃꯁꯤ ꯇꯧꯗꯕꯗꯤ ꯌꯥꯗꯕꯅꯤꯅ꯫ ꯃꯥꯅꯤ꯫ ꯑꯩꯈꯣꯏꯒꯤ ꯄ꯭ꯔꯤꯚꯦꯟꯇꯤꯚ ꯃꯦꯖꯔ ꯍꯥꯏꯖꯕ ꯇꯥꯔꯦ꯫ ꯍꯣꯏ꯫ ꯍꯥꯏꯗꯤ ꯊꯕꯛꯁꯤ ꯇꯧꯅ ꯇꯧꯅ, ꯍꯣꯏ, ꯑꯩꯈꯣꯏ ꯗ꯭ꯔꯥꯏ ꯑꯥꯏꯁꯦ ꯃꯁꯤ ꯈꯔ ꯍꯟꯊꯅꯕꯒꯤ, ꯍꯣꯏ, ꯀꯔꯝꯕ ꯄꯥꯝꯕꯩꯁꯤꯡ ꯇꯧꯔꯒꯗꯤ ꯀꯔꯝꯕ ꯈꯔ ꯍꯟꯊꯍꯟꯕ ꯌꯥꯕꯒꯦ ꯍꯥꯏꯕ ꯑꯗꯨꯁꯨ ꯈꯔ ꯇꯥꯛꯄꯤꯌꯨ꯫ ꯐꯅꯤ꯫ ꯑꯩ ꯍꯥꯏꯖꯒꯦ꯫ ꯑꯩꯈꯣꯏꯒꯤ ꯉꯁꯥꯏ ꯑꯩꯅ ꯍꯥꯏꯖꯈꯤꯕ ꯃꯤꯠ ꯂꯥꯟꯅ ꯁꯤꯖꯤꯟꯅꯕ ꯍꯥꯏꯁꯦ, ꯂꯥꯟꯅ ꯁꯤꯖꯤꯟꯅꯕꯗꯒꯤ ꯊꯣꯛꯑꯦ ꯍꯥꯏꯕꯅꯤꯅ, ꯀꯃꯥꯏꯅ ꯇꯧꯅ ꯆꯨꯝꯅ ꯁꯤꯖꯤꯟꯅꯒꯗꯧꯅꯣ ꯍꯥꯏꯕꯗꯨ ꯑꯩ ꯊꯝꯖꯒꯦ꯫ ꯍꯣꯏ꯫ ꯈ꯭ꯋꯥꯏ ꯑꯍꯥꯟꯕꯗ ꯑꯩꯈꯣꯏꯅ, ꯑꯩꯅ ꯉꯁꯥꯏꯁꯨ ꯍꯥꯏꯖꯈ꯭ꯔꯦ, ꯃꯤꯠ ꯈꯞꯄꯩ ꯆꯥꯡꯁꯦ ꯑꯩꯈꯣꯏꯅ ꯑꯅꯛꯄ ꯊꯕꯛ ꯑꯃꯗ ꯐꯣꯀꯁ ꯇꯧꯔ ꯇꯧꯕ ꯃꯇꯝꯗ, ꯃꯤꯠ ꯈꯞꯄꯩ ꯆꯥꯡꯁꯤ 20 ꯇꯥꯏꯝꯁ ꯄꯔ ꯃꯤꯅꯤꯠ ꯈꯞꯄꯝꯕꯗꯒꯤ ꯍꯟꯊꯔꯛꯑꯦ ꯍꯥꯏꯔꯦ꯫ 10 ꯇꯥꯏꯝꯁ ꯄꯔ ꯃꯤꯅꯤꯠꯇ, 7 ꯇꯥꯏꯝꯁ ꯄꯔ ꯃꯤꯅꯤꯠꯇ ꯍꯟꯊꯔꯛꯑꯦ ꯍꯥꯏꯔꯦ꯫ ꯑꯗꯨ ꯑꯇꯣꯞꯄ ꯑꯃꯅ ꯑꯩꯈꯣꯏꯒꯤ ꯃꯤꯠꯁꯤ ꯑꯊꯥꯞꯄ ꯌꯦꯡꯉꯒꯗꯤ, ꯍꯥꯏꯗꯤ 20 ꯐꯤꯠꯇ ꯍꯦꯟꯅ ꯂꯥꯞꯄ ꯌꯦꯡꯊꯣꯛꯑꯒꯗꯤ, ꯃꯤꯠꯁꯤ ꯔꯤꯂꯦꯛꯁ ꯇꯧꯏ꯫ ꯃꯤꯠꯀꯤ ꯃꯁꯜ, ꯃꯤꯠꯀꯤ ꯂꯦꯟꯁꯇ ꯅꯞꯄꯤꯕ ꯃꯁꯜꯁꯤꯅ ꯑꯩꯈꯣꯏꯒꯤ ꯆꯤꯡꯊꯣꯛ ꯆꯤꯡꯁꯤꯟ ꯇꯧꯔꯀꯥꯟꯗ ꯑꯩꯈꯣꯏ ꯐꯣꯀꯁ ꯇꯧꯗꯣꯏꯅꯦ, ꯑꯔꯥꯞꯄ ꯑꯅꯛꯄ꯫ ꯑꯗ 20 ꯐꯤꯠꯁꯤꯗꯒꯤ ꯍꯦꯛ ꯅꯛꯁꯤꯜꯂꯛꯄ ꯃꯇꯝꯗ ꯑꯩꯈꯣꯏ ꯆꯤꯡꯕ ꯍꯧꯔꯅꯤ ꯃꯁꯜꯁꯦ꯫ ꯑꯗꯨꯅ ꯑꯩꯈꯣꯏꯒꯤ ꯋꯥꯀꯤꯡ ꯗꯤꯁꯇꯦꯟꯁ, ꯍꯥꯏꯗꯤ 30 ꯁꯦꯟꯇꯤꯃꯤꯇꯔꯕꯨ ꯑꯣꯏꯔꯣ, ꯁꯤꯗ ꯍꯦꯛ ꯌꯦꯡꯕ ꯃꯇꯝꯗ ꯐꯨꯜ ꯀꯟꯇ꯭ꯔꯦꯛꯁꯟꯅꯦ ꯑꯩꯈꯣꯏ ꯀꯩꯅꯣ ꯃꯁꯜꯁꯤꯅ ꯇꯧꯗꯣꯏꯁꯦ꯫ ꯑꯗꯨꯅ ꯐꯨꯜ ꯀꯟꯇ꯭ꯔꯦꯛꯁꯟꯁꯤꯗ ꯑꯩꯈꯣꯏꯅ ꯄꯨꯡ 2 ꯊꯕꯛ ꯇꯧꯔꯛꯑꯒꯗꯤ ꯑꯩꯈꯣꯏ ꯃꯤꯠꯁꯦ ꯁꯣꯏꯗꯅ ꯆꯣꯛꯊꯔꯛꯀꯅꯤ꯫ ꯃꯤꯠ ꯐꯅ ꯁꯣꯛꯇꯕ ꯃꯤ ꯑꯣꯏꯇꯥꯔꯒꯁꯨ ꯆꯣꯛꯊꯔꯛꯀꯅꯤ꯫ ꯑꯗꯨꯅ ꯑꯗꯨꯒꯤꯁꯨ ꯃꯊꯛꯇ 2 ꯑꯋꯥꯔꯁ ꯀꯟꯇꯤꯅ꯭ꯌꯨꯁ ꯊꯕꯛ ꯇꯧꯔꯒꯗꯤ ꯃꯤꯠ ꯈꯞꯄꯩ ꯆꯥꯡꯁꯤꯁꯨ 2 ꯑꯋꯥꯔꯁꯇꯨꯃ ꯄꯨꯔꯥ ꯍꯟꯊꯔꯒ ꯂꯩꯗꯣꯏꯅꯤ꯫ ꯃꯁꯤ ꯃꯌꯥꯝꯁꯦ ꯐꯅꯕꯒꯤꯗꯃꯛꯇ ꯑꯩꯈꯣꯏꯅ 20-20-20 ꯔꯨꯜ ꯑꯅ ꯑꯩꯈꯣꯏ ꯑꯃ ꯂꯩ, ꯑꯩꯈꯣꯏꯅ, ꯍꯣꯏ, ꯍꯣꯏ, ꯄ꯭ꯔꯦꯛꯇꯤꯁ ꯇꯧꯒꯗꯕ꯫ ꯍꯥꯏꯕꯒꯤ ꯑꯔꯊꯗꯤ 20 ꯃꯤꯅꯤꯠꯁ ꯈꯨꯗꯤꯡꯒꯤ 20 ꯐꯤꯠꯇꯒꯤ ꯍꯦꯟꯅ ꯂꯥꯞꯄ ꯃꯐꯝ ꯑꯃꯗ ꯌꯦꯡꯊꯣꯛꯄꯤꯔꯣ꯫ ꯑꯗꯨꯅ ꯃꯤꯠꯇꯨ ꯔꯤꯂꯦꯛꯁ ꯇꯧꯔꯅꯤ꯫ ꯀꯌꯥꯝ ꯀꯨꯏꯅ ꯌꯦꯡꯊꯣꯛꯇꯣꯏꯅꯣ ꯍꯥꯏꯔꯒꯗꯤ 20 ꯁꯦꯀꯦꯟ꯫ 20 ꯁꯦꯀꯦꯟꯁꯤ ꯌꯦꯡꯊꯣꯛꯑꯒ ꯃꯤꯠꯁꯤ ꯔꯤꯂꯦꯛꯁ ꯇꯧ ꯍꯥꯏꯕꯅꯤ꯫ ꯑꯗꯣ ꯍꯥꯏꯔꯤꯕ 20 ꯁꯦꯀꯦꯟꯁꯤꯗ ꯑꯩꯅ ꯑꯃꯨꯛ ꯍꯥꯞꯆꯅꯤꯡꯕꯗꯤ ꯍꯥꯏꯔꯤꯕ 20 ꯁꯦꯀꯦꯟꯁꯤꯗ ꯃꯤꯠꯁꯦ ꯑꯗꯨꯝ ꯈꯞꯄ ꯂꯩꯕꯤꯌꯨ꯫ ꯉꯁꯥꯏꯒꯤ ꯌꯦꯡꯊꯣꯛꯏꯉꯩ ꯃꯔꯛꯁꯦ꯫ ꯌꯦꯡꯊꯣꯛꯏ ꯃꯔꯛꯁꯦ꯫ ꯀꯩꯒꯤꯅꯣꯗ ꯉꯁꯥꯏꯒꯤ ꯈꯞꯄꯗ ꯋꯥꯠꯈꯤꯕꯗꯣ ꯃꯦꯀꯞ ꯇꯧꯕꯤꯌꯨ꯫ ꯈꯞꯄꯁꯤꯅ ꯑꯩꯈꯣꯏꯒꯤ ꯄꯤꯁꯨ ꯆꯥꯏꯊꯣꯛꯀꯅꯤ, ꯑꯗꯨꯒ ꯃꯦꯕꯣꯃꯤꯌꯟ ꯒ꯭ꯂꯥꯟ ꯑꯅ ꯃꯤꯠꯄꯥꯟꯗ ꯂꯩꯔꯤꯕ ꯒ꯭ꯂꯥꯟꯁꯤꯗꯒꯤꯁꯨ ꯑꯣꯏꯜ ꯁꯤꯀ꯭ꯔꯤꯁꯟ ꯍꯦꯟꯒꯠꯂꯛꯀꯅꯤ꯫ ꯑꯗꯨꯅ ꯃꯤꯠꯁꯦ ꯑꯗꯨꯃꯥꯏꯅ ꯇꯧꯗꯅ ꯑꯦꯕ꯭ꯔꯤ 20 ꯃꯤꯅꯤꯠꯁ ꯈꯨꯗꯤꯡꯒꯤ 20 ꯐꯤꯠꯇ ꯍꯦꯟꯅ ꯂꯥꯞꯄ ꯃꯐꯝꯗ ꯌꯦꯡꯊꯣꯛꯄꯤꯔꯒ, ꯑꯗꯨꯝ 20 ꯁꯦꯀꯦꯟꯁꯦ ꯑꯩꯈꯣꯏ ꯃꯤꯠꯁꯦ ꯑꯗꯨꯝ ꯈꯞꯄ ꯂꯩꯕꯤꯕ꯫ ꯃꯁꯤ ꯑꯃ ꯇꯧꯕꯤꯌꯨ, ꯁꯤꯅ ꯄ꯭ꯔꯤꯚꯦꯟꯇꯤꯞ ꯃꯤꯖꯔ ꯍꯥꯏꯇꯥꯔꯦ꯫ ꯑꯗꯨꯒ ꯑꯩꯈꯣꯏꯅ ꯇꯁꯦꯡꯅ ꯃꯤꯠꯇꯣ ꯗ꯭ꯔꯥꯏ ꯑꯥꯏꯁ ꯅꯥꯔꯝꯃꯅꯤ ꯍꯥꯏꯔꯒꯗꯤ ꯃꯅꯥꯛ ꯅꯛꯄ ꯗꯣꯛꯇꯔ ꯑꯃꯗ ꯆꯠꯄꯤꯔꯒ, ꯉꯁꯥꯏ ꯍꯥꯏꯖꯈꯤꯕ ꯇꯦꯁ ꯅꯨꯡꯗꯣ ꯐꯖꯅ ꯇꯧꯕꯤꯔꯒ ꯃꯥꯒꯤ ꯃꯔꯤ ꯂꯩꯅꯕ, ꯁꯤꯈꯛꯅꯁꯨ ꯌꯥꯗꯕꯅꯤꯅ ꯑꯥꯏ ꯗ꯭ꯔꯣꯞ ꯃꯌꯥꯝ ꯁꯤꯖꯤꯟꯅꯔꯒ, ꯍꯣꯏ, ꯍꯣꯏ꯫ ꯑꯣꯔ ꯃꯥꯒꯤ ꯂꯥꯏꯑꯣꯡꯗꯨꯒꯤ ꯃꯇꯨꯡ ꯂꯥꯏꯑꯣꯡꯗꯨꯒꯤ ꯃꯇꯨꯡ ꯏꯟꯅ ꯑꯍꯦꯟꯕ ꯑꯥꯏ ꯗ꯭ꯔꯣꯞ ꯀꯩꯀꯩ ꯁꯤꯖꯤꯟꯅꯒꯗꯒꯦ ꯑꯗꯨ ꯁꯤꯖꯤꯟꯅꯕꯤꯔꯒ, ꯍꯥꯏꯗꯤ ꯗꯣꯛꯇꯔ ꯃꯅꯥꯛꯇ ꯆꯠꯄ ꯑꯃ ꯗꯔꯀꯥꯔ ꯂꯩ ꯍꯥꯏꯖꯔꯤꯕ꯫ ꯍꯣꯏ꯫ ꯌꯥꯝ ꯅꯨꯡꯉꯥꯏꯖꯩ ꯗꯥꯛꯇꯔ꯫ ꯑꯗꯨ ꯍꯧꯖꯤꯛ ꯐꯥꯎꯕꯁꯤꯗ ꯅꯩꯅꯔꯛꯄꯁꯤꯒꯤ ꯃꯈꯥ ꯆꯠꯊꯖꯔꯛꯄ ꯑꯣꯏꯅ ꯑꯩꯈꯣꯏ ꯒꯚꯔꯟꯃꯦꯟꯠꯀꯤ ꯃꯥꯏꯀꯩꯗꯒꯤꯗꯤ ꯗꯣꯛꯇꯔ, ꯃꯁꯤ ꯑꯩꯈꯣꯏ ꯄꯥꯛ ꯁꯟꯅ ꯑꯦꯋꯥꯔꯅꯦꯁꯀꯤ ꯃꯇꯥꯡ ꯑꯃ ꯄꯟꯕꯤꯈ꯭ꯔꯦ ꯗꯣꯛꯇꯔꯅ꯫ ꯑꯗꯨꯒ ꯁꯤꯒꯨꯝꯕ ꯃꯤꯠꯀꯤ ꯑꯣꯏꯕ, ꯃꯔꯨꯑꯣꯏꯅ ꯗ꯭ꯔꯥꯏ ꯑꯥꯏ ꯗꯤꯖꯤꯖꯁꯤꯒꯤ ꯑꯣꯏꯕ ꯁꯤꯒꯨꯝꯕ ꯑꯅꯥꯕꯁꯤꯒꯤ ꯀꯔꯤ ꯀꯔꯤ ꯐꯣꯀꯁ ꯍꯥꯏꯇꯥꯔꯦ, ꯒꯣꯔꯃꯦꯟꯒꯤ ꯃꯥꯏꯀꯩꯗꯒꯤ ꯀꯔꯝ ꯀꯔꯝꯕ ꯂꯧꯈꯠꯄ ꯌꯥꯕ ꯀꯩꯅꯣꯁꯤ ꯂꯩꯕꯒꯦ? ꯑꯗꯨꯒ ꯑꯇꯣꯞꯄ ꯑꯩꯈꯣꯏꯒꯤ ꯑꯦꯅꯤ ꯃꯅꯤꯄꯨꯔꯒꯤ ꯍꯣꯁꯄꯤꯇꯥꯜꯁꯤꯡ, ꯑꯩꯈꯣꯏꯒꯤ ꯑꯣꯞꯊꯥꯜꯃꯤꯛ ꯁꯦꯟꯇꯔ ꯂꯩꯕ ꯃꯐꯝꯁꯤꯡ ꯍꯥꯏꯖꯕ ꯇꯥꯔꯦ, ꯁꯤꯒꯨꯝꯕꯗ ꯁꯤꯒꯤ ꯀꯩꯅꯣ ꯃꯌꯥꯝꯁꯤ ꯂꯣꯏꯅ ꯂꯩꯔꯕ꯭ꯔꯥ ꯍꯣꯁꯄꯤꯇꯥꯜꯁꯤꯡꯁꯤꯗ? ꯑꯅꯥ ꯐꯦꯁꯤꯂꯤꯇꯤꯁ ꯍꯥꯏꯖꯕ ꯇꯥꯔꯦꯅꯦ, ꯒꯚꯔꯟꯃꯦꯟꯠꯅ ꯄꯤꯕꯤꯕ ꯐꯦꯁꯤꯂꯤꯇꯤꯁꯤꯡ, ꯃꯁꯤ ꯂꯣꯏꯅꯃꯛ ꯑꯩꯈꯣꯏꯒꯤ ꯃꯅꯤꯄꯨꯔꯒꯤ ꯍꯣꯁꯄꯤꯇꯥꯜ, ꯗꯤꯁꯇ꯭ꯔꯤꯛ ꯍꯣꯁꯄꯤꯇꯥꯜꯁꯤꯡ ꯀꯩꯁꯤꯡꯁꯤꯗ ꯂꯩꯔꯕ꯭ꯔꯥ? ꯅꯠꯇ꯭ꯔꯒꯅ ꯒꯚꯔꯟꯃꯦꯟꯠꯅ ꯃꯁꯤꯒꯤ ꯃꯇꯥꯡꯁꯤꯗ ꯀꯌꯥꯝ ꯌꯥꯝꯅ ꯑꯩꯈꯣꯏ ꯄ꯭ꯔꯖꯥꯁꯤꯡꯁꯤꯗ ꯃꯁꯤꯒꯤ ꯈꯪꯅꯕ ꯑꯃꯗꯤ ꯀꯥꯟꯅꯅꯕ ꯀꯌꯥꯝ ꯌꯥꯝꯅ ꯈꯣꯡꯊꯥꯡ ꯂꯧꯈꯠꯄꯤꯕ ꯂꯩꯕꯒꯦ? ꯑꯗꯨꯁꯨ ꯈꯔ ꯇꯥꯛꯄꯤꯌꯨ꯫ ꯍꯧꯖꯤꯛ ꯐꯥꯎꯒꯤ ꯑꯣꯏꯅꯗꯤ ꯒꯣꯔꯃꯦꯟꯅ ꯁ꯭ꯄꯦꯁꯦꯜ ꯗ꯭ꯔꯥꯏ ꯑꯥꯏꯒꯤꯗꯃꯛꯇ ꯁ꯭ꯄꯦꯁꯦꯜ ꯄ꯭ꯔꯣꯒ꯭ꯔꯥꯝꯗꯤ ꯍꯧꯖꯤꯛ ꯐꯥꯎꯒꯤꯗꯤ ꯂꯧꯈꯠꯄꯗꯤ ꯂꯩꯇ꯭ꯔꯤ꯫ ꯑꯗꯨꯕꯨ ꯑꯩꯈꯣꯏꯒꯤ ꯑꯥꯏ ꯗꯣꯛꯇꯔ ꯃꯌꯥꯝ ꯑꯃ ꯒꯣꯔꯃꯦꯟ ꯁꯦꯠꯑꯞꯇ ꯂꯩꯔꯤꯕ ꯃꯌꯥꯝ, ꯃꯣꯏꯅꯗꯤ ꯑꯗꯨꯝ ꯂꯣꯏꯅ ꯑꯗꯨꯝ ꯌꯦꯡꯕꯤꯔꯤ꯫ ꯃꯁꯤꯗꯗꯤ ꯇꯣꯉꯥꯟꯅ ꯗ꯭ꯔꯥꯏ ꯑꯥꯏꯒꯤꯗꯃꯛꯇꯅꯤ ꯍꯥꯏꯗꯅ ꯄ꯭ꯔꯣꯒ꯭ꯔꯥꯝ ꯑꯩꯈꯣꯏ ꯏꯟꯗꯤꯌꯥ ꯒꯣꯔꯃꯦꯟꯠꯀꯤ ꯑꯣꯏꯔꯒꯁꯨ ꯅꯠꯇ꯭ꯔꯒꯅ ꯃꯅꯤꯄꯨꯔ ꯒꯣꯔꯃꯦꯟꯠꯀꯤ ꯑꯣꯏꯅꯁꯨ ꯁ꯭ꯄꯦꯁꯦꯜ ꯑꯣꯏꯅꯗꯤ ꯇꯧꯗ꯭ꯔꯒꯁꯨ ꯂꯩꯇ꯭ꯔꯤ꯫ ꯑꯗꯨꯕꯨ ꯃꯁꯤꯗꯤ ꯑꯦꯅꯤ ꯗꯣꯛꯇꯔ ꯑꯃꯅ, ꯑꯥꯏ ꯗꯣꯛꯇꯔ ꯑꯃꯅ ꯇ꯭ꯔꯤꯠ ꯇꯧꯕ ꯉꯝꯕ ꯄꯣꯠꯅꯤꯅ ꯑꯗꯨꯝ ꯍꯧꯖꯤꯛꯐꯥꯎꯒꯤꯗꯤ ꯑꯗꯨꯝ ꯑꯩꯈꯣꯏꯅ ꯇ꯭ꯔꯤꯠ ꯇꯧꯖꯔꯤ ꯍꯥꯏꯇꯥꯔꯦ꯫ ꯗꯣꯛꯇꯔ, ꯃꯈꯥ ꯇꯥꯅ ꯈꯪꯖꯅꯤꯡꯕꯁꯤ, ꯑꯩꯈꯣꯏ ꯃꯤꯠꯀꯤꯗ ꯅꯠꯇꯅ ꯃꯅꯤꯄꯨꯔꯗ ꯍꯧꯖꯤꯛꯁꯤ ꯑꯩꯈꯣꯏꯒꯤ ꯃꯅꯤꯄꯨꯔꯒꯤ ꯄ꯭ꯔꯖꯥꯁꯤꯡ, ꯏꯆꯝ ꯄ꯭ꯔꯖꯥꯁꯤꯡꯁꯤꯅ ꯀꯩꯒꯨꯝꯕ ꯑꯅꯥꯕ ꯑꯃꯒꯤꯗꯃꯛ ꯍꯣꯁꯄꯤꯇꯥꯜꯗ ꯅꯠꯇ꯭ꯔꯒ ꯗꯣꯛꯇꯔꯗ ꯆꯠꯇꯅ, ꯗꯣꯛꯇꯔ ꯀꯟꯁꯜꯇꯦꯁꯟ ꯇꯧꯗꯅ, ꯐꯥꯔꯃꯥꯁꯤꯒꯨꯝꯕ ꯑꯃꯗ ꯆꯠꯂꯒ ꯑꯩꯈꯣꯏꯒꯤ ꯃꯥꯒꯤ ꯅꯨꯡꯉꯥꯏꯇꯕꯁꯤꯡꯗꯣ ꯍꯥꯏꯔꯒ ꯍꯤꯗꯥꯛ ꯂꯥꯡꯊꯛ ꯆꯥꯕꯒꯤ ꯍꯩꯅꯕꯤꯁꯤ ꯃꯁꯤ ꯌꯥꯝ ꯂꯩ ꯍꯥꯏꯖꯔꯤꯕ꯫ ꯑꯗꯣ ꯃꯤꯠꯀꯤ ꯑꯅꯥꯕꯁꯤꯡꯁꯤꯗꯁꯨ ꯁꯨꯃꯥꯏꯅ ꯗꯣꯛꯇꯔ ꯌꯦꯡꯊꯣꯛꯇꯅ, ꯃꯤꯠꯀꯤ ꯃꯔꯤ ꯂꯩꯅꯕ ꯗꯣꯛꯇꯔꯒ ꯌꯦꯡꯊꯣꯛꯇꯅ ꯑꯗꯨꯝ ꯍꯤꯗꯥꯛ ꯂꯥꯡꯊꯛ ꯍꯥꯞꯄ ꯆꯥꯕꯅ ꯇꯧꯕꯁꯦ, ꯃꯁꯤ ꯑꯗꯨꯝ ꯑꯩꯈꯣꯏꯒꯤ ꯀꯤꯅꯤꯡꯉꯥꯏ ꯑꯣꯏꯕ ꯑꯣꯏꯌꯦꯅ ꯑꯩꯈꯣꯏꯅꯗꯤ ꯂꯧꯖꯩ꯫ ꯑꯗꯨꯕꯨ ꯃꯁꯤ ꯑꯩꯈꯣꯏ ꯍꯧꯖꯤꯛ ꯍꯧꯖꯤꯛꯀꯤ ꯑꯩꯈꯣꯏꯒꯤ ꯃꯅꯤꯄꯨꯔꯒꯤ ꯀꯟꯇꯦꯛꯁꯤꯗꯗꯤ ꯁꯨꯃꯥꯏꯅ ꯐꯥꯔꯃꯥꯁꯤ ꯑꯃꯗ ꯆꯠꯂꯒ ꯍꯦꯛꯇ ꯍꯪꯉꯒ ꯑꯩꯈꯣꯏꯒꯤ ꯃꯥꯒꯤ ꯗꯣꯛꯇꯔꯒꯤ ꯍꯣꯁꯄꯤꯇꯥꯜ ꯆꯠꯄꯒꯤ ꯑꯣꯏꯔꯣ, ꯀꯟꯁꯜꯇꯦꯁꯟꯒꯤ ꯃꯇꯝ, ꯀ꯭ꯌꯨ ꯅꯨꯡ ꯂꯦꯞꯄꯒꯤ ꯈꯨꯗꯣꯡꯆꯥꯗꯕ, ꯑꯗꯨꯝꯕ ꯃꯌꯥꯝꯗꯨꯗ ꯈꯜꯂꯒ ꯐꯥꯔꯃꯥꯁꯤ ꯑꯃꯗ ꯍꯦꯛꯇ ꯆꯠꯂꯒ ꯍꯪꯉꯒ ꯍꯦꯛꯇ ꯍꯤꯗꯥꯛ ꯑꯃ ꯍꯥꯞꯆꯤꯟꯕ, ꯍꯤꯗꯥꯛ ꯑꯃ ꯆꯥꯁꯤꯟꯕꯒꯤ ꯍꯩꯅꯕꯤꯁꯦ ꯑꯗꯨꯝ ꯂꯩ ꯍꯥꯏꯖꯔꯤꯕ꯫ ꯃꯁꯤ ꯃꯤꯠꯀꯤ ꯑꯣꯏꯅꯗꯤ ꯃꯁꯤ ꯌꯥꯝꯅ ꯈꯨꯗꯣꯡ ꯊꯤꯅꯤꯡꯉꯥꯏ ꯑꯣꯏꯕ꯭ꯔꯥ, ꯅꯠꯇ꯭ꯔꯒꯅ ꯑꯗꯨꯝ ꯃꯣꯏꯅ ꯄꯤꯔꯤꯕ ꯍꯤꯗꯥꯛꯁꯤꯡꯁꯨ ꯑꯗꯨꯅ ꯍꯦꯛꯇ ꯍꯥꯞꯄꯗ ꯑꯀꯥꯏꯕ ꯂꯩꯇꯕ꯭ꯔꯥ? ꯃꯁꯤꯁꯨ ꯈꯔ ꯑꯩꯈꯣꯏ ꯄꯕ꯭ꯂꯤꯛꯁꯤꯡꯗ ꯈꯤꯇꯪ ꯑꯗꯨꯁꯨ ꯊꯝꯕꯤꯌꯨ꯫ ꯃꯥꯅꯦ, ꯍꯥꯏꯖꯒꯦ꯫ ꯃꯁꯤ ꯃꯇꯥꯡꯁꯤ ꯑꯩꯅꯁꯨ ꯌꯥꯝꯅ ꯃꯌꯥꯝꯗꯁꯨ ꯌꯥꯝꯅ ꯈꯪꯍꯟꯖꯅꯤꯡꯕ ꯀꯩꯅꯣꯅꯤ꯫ ꯑꯩꯈꯣꯏꯅ ꯗ꯭ꯔꯥꯏ ꯑꯥꯏꯁ ꯃꯇꯥꯡꯗ ꯄꯜꯂꯒꯗꯤ ꯑꯩꯈꯣꯏꯅ ꯃꯤꯠꯁꯦ ꯄꯤ ꯇꯥꯔꯦ ꯍꯥꯏꯔꯒ, ꯃꯤꯠꯁꯦ ꯊꯨꯞꯄ ꯁꯥꯔꯦ ꯍꯥꯏꯔꯒ ꯑꯩꯈꯣꯏꯅ ꯂꯨꯕ꯭ꯔꯤꯀꯦꯇꯤꯡ ꯗ꯭ꯔꯣꯞꯁ ꯑꯩꯈꯣꯏꯒꯤ ꯐꯥꯔꯃꯥꯁꯤꯗꯒꯤ ꯄꯤꯔꯛꯄ ꯃꯇꯝꯗ ꯑꯗꯨꯅ ꯉꯥꯏꯍꯥꯛꯀꯤ ꯑꯣꯏꯅ ꯁꯤꯝꯇꯣꯃꯦꯇꯤꯛ ꯔꯤꯂꯤꯐ ꯐꯪꯕ ꯌꯥꯏ꯫ ꯑꯗꯨꯒ ꯑꯗꯨꯒꯤ ꯂꯨꯕ꯭ꯔꯤꯀꯦꯇꯤꯡ ꯗ꯭ꯔꯣꯞꯁꯇꯨꯅꯗꯤ ꯑꯩꯈꯣꯏ ꯃꯤꯠꯇ ꯌꯥꯝ ꯀꯟꯅ ꯁꯣꯛꯄ ꯈꯣꯠꯄꯗꯤ ꯂꯩꯇꯦ꯫ ꯑꯗꯨꯕꯨ ꯑꯩꯅ ꯉꯁꯥꯏ ꯍꯥꯏꯖꯈꯤꯕ ꯃꯤꯠ ꯀꯪꯕꯒꯤ ꯂꯥꯏꯅꯥꯁꯤꯗꯤ ꯃꯈꯜ ꯌꯥꯝꯃꯤ, ꯃꯔꯝ ꯌꯥꯝꯃꯤ꯫ ꯑꯗꯨꯅ ꯃꯥꯒꯤ ꯃꯔꯝꯗꯨ, ꯃꯈꯜꯗꯨ ꯀꯩꯅꯣꯗ, ꯑꯗꯨꯒꯤ ꯃꯇꯨꯡ ꯏꯟꯅ ꯊꯤꯗꯣꯛꯇꯕꯤꯗ ꯇ꯭ꯔꯤꯠꯃꯦꯟ ꯇꯧꯈꯤ ꯇꯥꯔꯒꯗꯤ, ꯀꯪꯕ ꯈꯤꯈꯛ, ꯑꯗꯨ ꯀꯪꯕꯗꯨꯒꯤ ꯃꯔꯝꯗꯨ ꯊꯤꯗꯣꯛꯇꯕꯤꯗ ꯇꯧꯔꯒꯗꯤ ꯉꯥꯏꯍꯥꯛ ꯀꯩꯅꯣ ꯇꯧꯔꯒ, ꯅꯨꯡꯉꯥꯏꯔꯒ, ꯉꯥꯏꯍꯥꯛ ꯂꯩꯔꯒ, ꯃꯇꯝ ꯈꯔ ꯂꯩꯔꯒ ꯑꯃꯨꯛ ꯍꯧꯔꯛꯄ, ꯑꯗꯒꯤ ꯂꯩꯔꯤꯕ ꯂꯥꯏꯅꯥꯗꯨꯗꯤ ꯇ꯭ꯔꯤꯠꯃꯦꯟ ꯇꯧꯗꯕꯅꯤꯅ ꯁꯨꯝ ꯍꯦꯟꯖꯜꯂꯛꯄꯒꯤ ꯐꯤꯕꯝ ꯑꯃꯗ ꯂꯩꯕ ꯌꯥꯏ꯫ ꯑꯗꯨꯒ ꯑꯇꯣꯞꯄ ꯑꯩꯅ ꯁꯤꯒꯤ ꯑꯣꯚꯔ ꯗ ꯀꯥꯎꯟꯇꯔ ꯑꯩꯈꯣꯏꯒꯤ ꯐꯥꯔꯃꯥꯁꯤꯗ ꯍꯦꯛꯇ ꯌꯦꯡꯉꯒ OTC ꯑꯥꯏꯇꯦꯝꯁꯤꯡꯁꯦ꯫ OTC ꯑꯥꯏꯇꯦꯝꯁꯤꯡꯁꯦ ꯁꯤ ꯌꯦꯡꯕ ꯃꯇꯥꯡꯁꯤꯗ ꯍꯥꯏꯖꯅꯤꯡꯕ ꯑꯇꯣꯞꯄ ꯑꯃꯅ, ꯑꯩꯈꯣꯏꯅ ꯃꯤꯠ ꯍꯥꯀꯠꯆꯕ, ꯑꯦꯂꯔꯖꯤꯛ ꯀꯟꯖꯪꯇꯤꯚꯥꯏꯇꯤꯁ ꯍꯥꯏꯅ ꯇꯧꯔꯤꯁꯤꯗ ꯑꯩꯈꯣꯏꯅ ꯁ꯭ꯇꯦꯔꯣꯏꯗ ꯈꯔ ꯂꯩ, ꯐꯥꯔꯃꯥꯁꯤꯅ ꯌꯥꯝ ꯄꯤꯒꯟꯕ, ꯗꯦꯛꯁꯥꯃꯤꯊꯥꯁꯣꯟ ꯀꯥꯏꯅ꯫ ꯑꯗꯨꯒꯤ ꯁ꯭ꯇꯦꯔꯣꯏꯗꯁꯤ ꯍꯥꯞꯄꯗ ꯈꯨꯗꯛꯇ ꯐꯩ, ꯌꯥꯝ ꯅꯨꯡꯉꯥꯏ꯫ ꯑꯗꯨꯕꯨ ꯃꯥꯁꯦ ꯀꯨꯏꯅ ꯍꯥꯞꯆꯤꯜꯂꯛꯑꯒ, ꯑꯗꯨꯒ ꯍꯦꯟꯅ ꯍꯥꯞꯆꯤꯜꯂꯛꯑꯒꯗꯤ ꯑꯩꯈꯣꯏ ꯃꯤꯠꯀꯤ ꯄ꯭ꯔꯦꯁꯔ ꯋꯥꯡꯈꯠꯇꯅ ꯒ꯭ꯂꯥꯎꯀꯣꯃꯥ ꯍꯥꯏꯗꯅ ꯑꯃ ꯅꯥꯔꯛꯀꯅꯤ꯫ ꯒ꯭ꯂꯥꯎꯀꯣꯃꯥ ꯍꯥꯏꯕ ꯂꯥꯏꯅꯥꯁꯤꯗ ꯀꯩꯗꯧꯋꯤ, ꯄ꯭ꯔꯦꯁꯔ ꯋꯥꯡꯉꯛꯄꯗꯨꯅ ꯃꯔꯝ ꯑꯣꯏꯔꯒ ꯃꯤꯠꯀꯤ ꯁꯤꯡꯂꯤꯁꯤꯡꯁꯦ ꯄꯥꯁꯜꯂꯛꯄ, ꯁꯤꯖꯜꯂꯛꯄ, ꯑꯗꯨꯒ ꯄꯥꯁꯟꯈ꯭ꯔꯤꯕ, ꯁꯤꯖꯟꯈ꯭ꯔꯤꯕ ꯁꯤꯡꯂꯤꯗꯨꯗꯤ ꯑꯃꯨꯛ ꯍꯟꯅ ꯂꯥꯏꯌꯦꯡꯉꯁꯨ ꯐꯔꯛꯄ ꯉꯝꯃꯣꯏꯗꯕ, ꯑꯗꯨꯒꯨꯝꯕ ꯌꯥꯝ ꯁꯥꯊꯤꯕ ꯂꯥꯏꯅꯥ ꯒ꯭ꯂꯥꯎꯀꯣꯃꯥ ꯍꯥꯏꯗꯅ ꯑꯃ ꯂꯩ꯫ ꯃꯁꯤ ꯅꯥꯔꯛꯄꯒꯤ ꯆꯥꯟꯁ ꯌꯥꯝ ꯋꯥꯡꯉꯤ꯫ ꯑꯗꯨ ꯍꯥꯏꯔꯤꯕ ꯁ꯭ꯇꯦꯔꯣꯏꯗꯁꯤꯡꯁꯤ ꯑꯩꯈꯣꯏ ꯗꯣꯛꯇꯔꯁꯤꯡꯅꯁꯨ ꯊꯥꯗꯕ ꯅꯠꯇꯦ, ꯑꯗꯨꯕꯨ ꯑꯩꯈꯣꯏꯅ ꯃꯤꯠꯀꯤ ꯄ꯭ꯔꯦꯁꯔ ꯑꯣꯟꯗꯅ, ꯑꯗꯒꯤ ꯐꯖꯅ ꯃꯣꯅꯤꯇꯔ ꯇꯧꯔꯒ ꯃꯇꯝ ꯑꯁꯨꯛꯇꯩ ꯑꯁꯨꯛꯐꯥꯎ ꯊꯥꯕ ꯌꯥꯏꯌꯦꯅ ꯈꯥꯏꯗꯣꯛꯑꯒ, ꯑꯗꯒꯤ ꯃꯤꯠꯀꯤ ꯄ꯭ꯔꯦꯁꯔ ꯋꯥꯡꯈꯠꯂꯛꯑꯒꯗꯤ ꯑꯗꯨ ꯑꯣꯜꯂꯒ ꯄ꯭ꯔꯦꯁꯔ ꯍꯟꯊꯅꯕ ꯍꯤꯗꯥꯛꯀ ꯄꯤꯗꯅ ꯌꯥꯝꯅ ꯆꯦꯛꯁꯤꯟꯅ ꯊꯥꯖꯕ ꯑꯗꯨꯒꯨꯝꯕ ꯍꯤꯗꯥꯛꯁꯤꯡꯁꯤ ꯀꯅꯥꯒꯨꯝꯕ ꯐꯥꯔꯃꯥꯁꯤꯁ ꯈꯔꯅ ꯌꯥꯝ ꯐꯕꯅꯤ ꯍꯥꯏꯔꯒ ꯍꯦꯛꯇ ꯄꯤꯁꯜꯂꯒ ꯄꯦꯁꯦꯟꯁꯤꯡꯅ ꯃꯤꯁꯌꯨꯁ ꯇꯧꯔꯒ ꯑꯗꯨꯗꯒꯤ ꯃꯤꯠ ꯇꯥꯡꯕ ꯌꯥꯝ ꯑꯗꯨꯝ ꯊꯦꯡꯅꯔꯦ꯫ ꯌꯥꯝꯅ ꯅꯨꯡꯉꯥꯏꯇꯕ ꯊꯧꯗꯣꯛ ꯑꯃꯗ ꯑꯉꯥꯡ ꯆꯍꯤ 9ꯗ ꯉꯥꯏꯔꯤꯕ, ꯊꯥꯏꯅ ꯆꯍꯤ 5ꯃꯨꯛꯀꯤ ꯃꯃꯥꯡꯗ ꯆꯍꯤ 9ꯗ ꯉꯥꯏꯔꯤꯕ ꯑꯉꯥꯡ ꯑꯃ, ꯃꯉꯣꯟꯗꯗꯤ ꯍꯧꯖꯤꯛꯀꯤ ꯍꯤꯗꯥꯛꯁꯦ, ꯁ꯭ꯇꯦꯔꯣꯏꯗꯁꯦ ꯊꯥꯕ, ꯃꯥꯅꯗꯤ ꯗꯣꯛꯇꯔꯗ ꯆꯦꯛꯑꯞ ꯆꯠꯇꯕ, ꯇꯟꯕꯒꯤ ꯅꯠꯇ꯭ꯔꯒꯅ ꯁꯪꯗꯕꯒꯤ, ꯈꯨꯗꯣꯡꯆꯥꯗꯕ ꯈꯔꯗꯒꯤ ꯆꯠꯍꯧꯗꯗꯅ ꯃꯥꯗꯤ ꯐꯕꯅꯦ ꯍꯥꯏꯗꯅ ꯑꯗꯨꯝ ꯍꯥꯞꯄꯕ, ꯆꯍꯤ ꯆꯨꯞꯄ ꯆꯠꯇꯕꯤꯗ, ꯃꯤꯠ ꯍꯥꯀꯠꯆꯕ ꯐꯔꯗꯤꯅ ꯃꯃꯥ ꯃꯄꯥꯅꯁꯨ ꯑꯗꯨꯝ ꯍꯥꯞꯄꯤꯔꯕ꯫ ꯑꯗꯩꯗꯤ ꯃꯥꯁꯦ ꯃꯤꯠ ꯑꯅꯤꯃꯛꯁꯦ ꯑꯝꯇ ꯎꯗꯅ ꯂꯥꯛꯑꯦ, ꯆꯍꯤ 9ꯗ ꯉꯥꯏꯔꯤꯕ꯫ ꯑꯗꯨ ꯇꯥꯡꯐꯝ ꯊꯣꯛꯇꯕ, ꯍꯥꯏꯗꯤ ꯑꯗꯨꯃꯥꯏꯅ ꯅꯥꯐꯝ ꯊꯣꯛꯇꯕ ꯄꯣꯠꯇꯨꯗ ꯂꯥꯟꯅ ꯁꯤꯖꯤꯟꯅꯕꯗꯒꯤ ꯅꯥꯕ꯫ ꯑꯗꯒꯤ ꯑꯇꯣꯞꯄ ꯑꯃꯅ ꯑꯩꯈꯣꯏꯒꯤ ꯃꯤꯠꯇ ꯁꯣꯛꯄ, ꯇꯤꯡꯒꯪꯅ ꯊꯤꯟꯕ, ꯐꯧꯅꯥꯅ ꯊꯤꯟꯕ, ꯑꯗꯒꯤ ꯏꯐꯨꯟ ꯋꯥꯏꯐꯨꯟ ꯆꯪꯉꯒ ꯁꯣꯛꯄ, ꯑꯗꯨꯅ ꯃꯔꯝ ꯑꯣꯏꯔꯒ ꯗꯣꯛꯇꯔ ꯃꯅꯥꯛꯇ ꯆꯠꯄ ꯈꯨꯗꯣꯡꯆꯥꯗꯕꯗꯒꯤ ꯐꯥꯔꯃꯥꯁꯤꯁ ꯑꯃ ꯌꯦꯡꯉꯒ ꯃꯣꯏꯅ ꯍꯤꯗꯥꯛ ꯊꯥꯔꯛꯄ, ꯍꯤꯗꯥꯛꯇꯣ ꯉꯁꯥꯏꯒꯤ ꯁ꯭ꯇꯦꯔꯣꯏꯗ ꯌꯥꯎꯕꯗꯣ ꯊꯥꯔꯛꯄ, ꯃꯤꯠ ꯉꯥꯡꯉꯤ ꯐꯅꯕꯅꯦ ꯍꯥꯏꯗꯅ, ꯅꯠꯇ꯭ꯔꯒꯅ ꯃꯣꯏꯅ ꯊꯥꯔꯤꯕ ꯍꯤꯗꯥꯛꯇꯣ ꯆꯨꯝꯅ ꯊꯥꯔꯒꯁꯨ ꯑꯩꯈꯣꯏꯅ ꯗꯣꯁꯁꯦ ꯁꯨꯗꯅ ꯊꯥꯔꯛꯄꯗꯒꯤ ꯃꯤꯠꯇ ꯅꯥꯏ ꯆꯥꯔꯛꯄ, ꯀꯣꯔꯅꯤꯌꯥ ꯑꯜꯁꯔ ꯂꯥꯛꯄ, ꯅꯥꯏ ꯆꯥꯔꯛꯄ, ꯑꯗꯨꯗꯒꯤ ꯍꯦꯟꯅ ꯁꯣꯛꯆꯤꯜꯂꯛꯄ, ꯑꯗꯨꯒꯨꯝꯕꯒꯤ ꯑꯣꯏꯊꯣꯛꯄ ꯌꯥꯝꯅ ꯂꯩ꯫ ꯑꯗꯨ ꯊꯦꯡꯁꯨ ꯌꯥꯝ ꯊꯦꯡꯅꯔꯦ꯫ ꯑꯗꯨꯅ ꯌꯥꯔꯒꯗꯤ ꯑꯩꯈꯣꯏꯒꯤ ꯃꯅꯥꯛ ꯅꯛꯄ ꯃꯤꯠꯀꯤ ꯗꯣꯛꯇꯔ ꯑꯃꯗ ꯌꯦꯡꯊꯣꯛꯄꯤꯕꯅ ꯈ꯭ꯋꯥꯏꯗꯒꯤ ꯐꯩ, ꯃꯌꯥꯝꯒꯤ ꯈ꯭ꯋꯥꯏꯗꯒꯤ ꯁꯦꯐꯅꯤ꯫ ꯁꯤ ꯑꯝꯇꯪ ꯍꯥꯏꯖꯅꯤꯡꯉꯤ꯫ ꯃꯤꯠ ꯑꯇꯩ ꯑꯅꯥꯕꯗ ꯇꯧꯕꯒꯨꯝ ꯑꯩꯈꯣꯏ ꯃꯤꯠꯀꯤꯗꯁꯨ ꯍꯧꯖꯤꯛꯀꯤ OTC ꯑꯥꯏꯇꯦꯝꯁꯤꯡ ꯍꯥꯏꯖꯕ ꯇꯥꯔꯦ, ꯃꯥ ꯈꯤꯇꯪ ꯅꯨꯡꯉꯥꯏꯔꯛꯇꯕ ꯈꯣꯠꯂꯛꯇꯕ ꯃꯌꯥꯝꯗꯨ ꯐꯥꯔꯃꯥꯁꯤ ꯑꯃꯗ ꯆꯠꯂꯒ ꯍꯤꯗꯥꯛ ꯂꯥꯡꯊꯛ ꯍꯥꯞꯄꯒꯤ ꯊꯕꯛꯁꯤ ꯌꯥꯔꯤꯃꯈꯩꯗꯤ ꯂꯦꯞꯄꯤꯌꯨ ꯍꯥꯏꯕꯅꯤ ꯗꯣꯛꯇꯔꯅ ꯍꯧꯖꯤꯛ ꯇꯥꯛꯄꯤꯕꯁꯦ꯫ ꯑꯗꯣ ꯃꯈꯥ ꯇꯥꯕ ꯑꯣꯏꯅ ꯗꯣꯛꯇꯔ, ꯑꯩꯈꯣꯏ ꯄꯕ꯭ꯂꯤꯛꯁꯤꯡꯁꯤꯗ ꯗꯣꯛꯇꯔꯅ ꯄꯤꯕꯤꯅꯤꯡꯕ ꯑꯇꯩ ꯃꯦꯁꯦꯖ ꯂꯩꯕꯤꯔꯒꯗꯤ ꯑꯗꯨꯁꯨ ꯈꯤꯇꯪ ꯀꯔꯤ ꯄꯥꯎꯖꯦꯜ ꯄꯤꯕꯤꯅꯤꯡꯒꯦ, ꯑꯗꯨꯁꯨ ꯈꯔ ꯊꯝꯕꯤꯌꯨ꯫ ꯉꯁꯤꯒꯤ ꯏꯃꯦꯖ TVꯕꯨ ꯌꯦꯡꯕꯤꯔꯤꯕ ꯃꯤꯌꯥꯝꯗ ꯑꯩꯍꯥꯛꯅ ꯄꯤꯖꯅꯤꯡꯕ ꯄꯥꯎꯖꯦꯜꯗꯤ, ꯑꯩꯈꯣꯏꯒꯤ ꯗ꯭ꯔꯥꯏ ꯑꯥꯏꯁ ꯍꯥꯏꯔꯤꯕ ꯃꯤꯠꯀꯤ ꯂꯥꯏꯅꯥ ꯃꯈꯜ ꯑꯁꯤ ꯍꯧꯖꯤꯛ ꯃꯇꯝꯗ ꯌꯥꯝꯅ ꯍꯦꯟꯒꯠꯂꯛꯂꯤꯕ ꯑꯃꯗꯤ ꯑꯩꯈꯣꯏꯗ ꯌꯥꯝꯅ ꯑꯩꯈꯣꯏꯒꯤ ꯄꯨꯟꯁꯤꯗ ꯌꯥꯝꯅ ꯁꯥꯐꯨ ꯄꯤꯔꯛꯄ ꯌꯥꯕ ꯃꯈꯜꯒꯤ ꯑꯅꯥꯕ ꯃꯈꯜ ꯑꯃꯅꯤ꯫ ꯑꯗꯨꯅ ꯃꯁꯤ ꯉꯜꯂꯤꯉꯩꯗ ꯌꯦꯡꯊꯣꯛꯄꯤꯕ ꯑꯃꯗꯤ ꯃꯤꯠꯄꯨ ꯅꯤꯌꯣꯝ ꯆꯨꯝꯅ ꯁꯤꯖꯤꯟꯅꯕꯤꯕ, ꯉꯁꯥꯏ ꯑꯩꯅ ꯍꯥꯏꯖꯈꯤꯕ 20-20-20 ꯔꯨꯜꯗꯨ ꯐꯖꯅ ꯑꯦꯄ꯭ꯂꯥꯏ ꯇꯧꯔꯒ ꯃꯤꯠꯁꯦ ꯃꯤꯅꯤꯠ 20 ꯈꯨꯗꯤꯡꯒꯤ ꯃꯤꯠꯁꯦ ꯉꯥꯏꯍꯥꯛ ꯉꯥꯏꯍꯥꯛ ꯄꯣꯊꯥꯕꯤꯕ꯫ ꯀꯃꯥꯏꯅ ꯄꯣꯊꯥꯅꯤ ꯍꯥꯏꯕꯗ, ꯑꯊꯥꯞꯄ ꯐꯤꯠ 20ꯒꯤꯗꯒꯤ ꯍꯦꯟꯅ, ꯑꯗꯨꯗꯩ ꯌꯥꯝ ꯂꯥꯞꯊꯣꯛꯈ꯭ꯔꯁꯨ ꯌꯥꯏ, ꯑꯗꯨꯗ ꯉꯥꯏꯍꯥꯛ ꯉꯥꯏꯍꯥꯛ ꯌꯦꯡꯊꯣꯛꯄꯤꯔꯒ ꯁꯦꯀꯦꯟ 20ꯃꯨꯛ ꯂꯩꯕꯤꯕ, ꯑꯗꯨꯒ ꯍꯥꯏꯔꯤꯕ ꯁꯦꯀꯦꯟ 20ꯗꯨꯗ ꯃꯤꯠꯁꯦ ꯇꯣꯏꯅ ꯈꯞꯄꯤꯕ, ꯁꯤꯃ ꯃꯌꯥꯝ ꯐꯣꯂꯣ ꯇꯧꯕꯤꯌꯨ꯫ ꯑꯗꯨꯒ ꯃꯤꯠꯁꯦ ꯌꯥꯝ ꯀꯨꯏ ꯀꯨꯏꯅ ꯑꯣꯚꯔ ꯌꯨꯁ ꯇꯧꯕꯤꯒꯅꯨ꯫ ꯃꯁꯤꯃꯇꯪ ꯃꯌꯥꯝꯗ ꯄꯥꯎꯖꯦꯜ ꯄꯤꯖꯅꯤꯡꯏ꯫ ꯌꯥꯝ ꯅꯨꯡꯉꯥꯏꯖꯩ ꯗꯣꯛꯇꯔ, ꯗꯣꯛꯇꯔꯒꯤ ꯑꯆꯤꯟꯕ ꯀꯌꯥꯕꯨ ꯀꯥꯏꯊꯣꯛꯄꯤꯗꯨꯅ ꯉꯁꯤ ꯏꯃꯦꯖ TVꯒꯤ ꯍꯦꯜꯊ ꯐꯣꯀꯁꯇ ꯂꯦꯡꯁꯤꯟꯕꯤꯗꯨꯅ ꯗ꯭ꯔꯥꯏ ꯑꯥꯏ, ꯃꯤꯠ ꯀꯪꯕꯒꯤ ꯃꯇꯥꯡꯗ ꯃꯔꯤꯛ ꯆꯨꯝꯂꯕ ꯋꯥꯐꯝ ꯀꯌꯥ ꯊꯝꯕꯤꯕꯒꯤꯗꯃꯛꯇ ꯏꯃꯦꯖ TVꯒꯤ ꯃꯥꯏꯀꯩꯗꯒꯤ ꯍꯟꯅ ꯍꯟꯅ ꯊꯥꯒꯠꯆꯔꯤ꯫ ꯂꯣꯏꯅꯅ ꯗꯥꯛꯇꯔ ꯅꯤꯉꯣꯝꯕꯝ ꯔꯤꯒꯥꯟ, ꯑꯣꯞꯊꯥꯜꯃꯣꯂꯣꯖꯤꯁ, ꯗꯤꯁꯇ꯭ꯔꯤꯛ ꯍꯣꯁꯄꯤꯇꯥꯜ ꯊꯧꯕꯥꯜꯅ ꯉꯁꯤꯒꯤ ꯑꯁꯤꯒꯨꯝꯂꯕ ꯏꯃꯦꯖ ꯇꯤꯚꯤꯒꯤ ꯍꯦꯜꯊ ꯐꯣꯀꯁ ꯑꯁꯤꯗ ꯌꯥꯝꯅ ꯀꯥꯟꯅꯔꯕ ꯋꯥꯐꯝ ꯀꯌꯥ ꯊꯝꯕꯤꯗꯨꯅ ꯑꯩꯈꯣꯏ ꯄ꯭ꯔꯖꯥꯁꯤꯡꯁꯤ ꯑꯁꯤꯗ ꯑꯩꯈꯣꯏꯒꯤ ꯀꯥꯟꯅꯔꯕ ꯋꯥꯐꯝꯁꯤꯡ ꯑꯁꯤ ꯌꯧꯍꯟꯕꯤꯕꯒꯤꯗꯃꯛꯇ ꯏꯃꯦꯖ ꯇꯤꯚꯤꯒꯤ ꯃꯥꯏꯀꯩꯗꯒꯤ ꯍꯟꯅ ꯍꯟꯅ ꯊꯥꯒꯠꯆꯕꯒ ꯂꯣꯏꯅꯅ ꯗꯥꯛꯇꯔ ꯔꯤꯒꯥꯟꯕꯨꯁꯨ ꯃꯊꯪ ꯇꯥꯕ ꯏꯄꯤꯁꯣꯗꯁꯤꯡꯗ ꯑꯃꯨꯛ ꯍꯟꯅ ꯎꯅꯕꯒꯤ ꯈꯨꯗꯣꯡꯆꯥꯕ ꯑꯗꯨ ꯂꯧꯖꯒꯦ꯫ ꯉꯁꯤꯒꯤ ꯑꯣꯏꯅꯗꯤ ꯃꯇꯥꯡ ꯑꯁꯤꯗ ꯀꯥꯏꯅꯅꯕꯒꯤ ꯈꯨꯗꯣꯡꯆꯥꯕ ꯑꯗꯨ ꯂꯧꯖꯒꯦ꯫ ꯂꯣꯏꯅꯅ ꯏꯃꯦꯖ ꯇꯤꯚꯤꯒꯤ ꯍꯦꯜꯊ ꯐꯣꯀꯁꯄꯨ ꯃꯤꯠꯌꯦꯡ ꯇꯥꯕꯤꯔꯤꯕ ꯈꯨꯗꯤꯡꯃꯛꯁꯨ ꯏꯃꯦꯖ ꯇꯤꯚꯤꯒꯤ ꯍꯦꯜꯊ ꯐꯣꯀꯁ ꯑꯁꯤ ꯉꯥꯏꯗꯨꯅ ꯂꯩꯕꯤꯌꯨ꯫ ꯃꯊꯪꯒꯤ ꯏꯄꯤꯁꯣꯗꯇ ꯑꯗꯣꯝꯒꯤ ꯀꯥꯟꯅꯔꯕ ꯍꯛꯁꯦꯜꯒ ꯃꯔꯤ ꯂꯩꯅꯕ ꯄꯥꯎꯗꯝ ꯀꯌꯥ ꯄꯨꯗꯨꯅ ꯂꯥꯛꯆꯒꯦ꯫ ꯄꯨꯝꯅꯃꯛꯄꯨ ꯍꯟꯅ ꯊꯥꯒꯠꯆꯔꯤ꯫ ꯏꯃꯦꯖ ꯇꯤꯚꯤꯕꯨꯁꯨ ꯑꯩꯍꯥꯛꯅ ꯃꯌꯥꯝꯗ ꯄꯥꯎꯖꯦꯜ ꯑꯁꯤ ꯄꯤꯖꯕꯒꯤ ꯇꯥꯟꯖꯥ ꯄꯤꯕꯤꯕꯒꯤꯗꯃꯛꯇ ꯊꯥꯒꯠꯆꯔꯤ ꯑꯃꯗꯤ ꯏꯃꯦꯖ ꯇꯤꯚꯤꯕꯨ ꯌꯦꯡꯕꯤꯔꯤꯕ ꯃꯌꯥꯝꯕꯨꯁꯨ ꯈꯨꯔꯨꯝꯖꯔꯤ꯫